ꯊꯥꯏꯅ ꯃꯃꯥꯡꯉꯩ ꯃꯇꯝꯗ ꯌꯥꯝꯅ ꯋꯥꯕ ꯂꯩꯕꯥꯛ ꯑꯃꯈꯛ ꯂꯩꯔꯝꯃꯤ꯫ ꯂꯩꯕꯥꯛ ꯑꯗꯨ ꯁꯥꯞ ꯐꯪꯂꯕ ꯐꯠꯇ꯭ꯔꯕ ꯂꯩꯕꯥꯛꯅꯤ ꯍꯥꯏꯅ ꯃꯤꯌꯥꯝꯅ ꯆꯤꯕꯣꯟ ꯆꯤꯕꯣꯟ ꯉꯥꯡꯅꯔꯝꯃꯤ꯫ ꯂꯩꯕꯥꯛ ꯑꯗꯨꯗꯒꯤ ꯄ꯭ꯔꯖꯥ ꯑꯃꯠꯇ ꯂꯩꯕꯥꯛꯇꯨ ꯊꯥꯗꯣꯛꯇꯨꯅ ꯆꯠꯂꯕꯁꯨ, ꯑꯇꯣꯞꯄ ꯂꯩꯕꯥꯛꯇ ꯆꯪꯖꯐꯝ ꯄꯤꯕꯤꯗꯕꯅ ꯃꯁꯥꯒꯤ ꯂꯩꯕꯥꯛꯇ ꯑꯃꯨꯛ ꯍꯟꯗꯨꯅ ꯑꯗꯨꯝ ꯂꯩꯅꯔꯝꯃꯤ꯫ ꯂꯩꯕꯥꯛ ꯑꯁꯤ ꯀꯌꯥꯃꯨꯛ ꯌꯥꯝꯅ ꯋꯥꯏ ꯍꯥꯏꯕꯒꯦ ꯍꯥꯏꯕꯗ, ꯂꯧꯁꯤꯡ ꯅꯤꯡꯊꯤꯅ ꯃꯍꯩ ꯃꯔꯣꯡ ꯄꯥꯟꯗꯦ꯫ ꯏꯀꯪ ꯊꯣꯛꯂꯒꯅ ꯆꯍꯤ ꯆꯨꯞꯄ ꯏꯀꯪ ꯊꯣꯛꯄ, ꯏꯁꯤꯡ ꯆꯥꯎꯔꯒꯅ ꯏꯁꯤꯡꯅ ꯌꯨꯝ ꯀꯩ ꯂꯩꯐꯝ ꯂꯩꯇꯕꯅꯆꯤꯡꯕ ꯑꯋꯥꯕ ꯀꯌꯥ ꯇꯠꯇꯅ ꯄꯤꯕ ꯂꯩꯕꯥꯛ ꯑꯃꯅꯤ꯫ ꯃꯤꯌꯥꯝꯅ ꯆꯤꯕꯣꯟ ꯆꯤꯕꯣꯟ ꯉꯥꯡꯅꯕꯗ, ꯃꯈꯣꯏꯒꯤ ꯂꯩꯕꯥꯛ ꯑꯗꯨꯒꯤ ꯅꯤꯡꯊꯧ ꯑꯗꯨ ꯁꯥꯞ ꯐꯪꯂꯕ ꯅꯤꯡꯊꯧꯅꯤ ꯍꯥꯏꯅ ꯍꯥꯏꯅꯩ꯫ ꯑꯗꯨꯕꯨ ꯆꯞ ꯆꯥꯕ ꯈꯪꯗꯕꯅ ꯋꯥꯔꯤ ꯑꯣꯏꯅ ꯃꯤꯌꯥꯝꯅ ꯂꯧꯅꯩ꯫ ꯃꯇꯝ ꯑꯗꯨꯗ ꯄꯥꯜꯂꯤꯕ ꯅꯤꯡꯊꯧ ꯑꯗꯨ ꯑꯗꯨꯛꯀꯤ ꯃꯇꯤꯛ ꯃꯕꯨꯛ ꯐꯠꯇꯕ, ꯃꯤꯌꯥꯝꯒꯤ ꯑꯋꯥꯕ ꯈꯪꯗꯕ, ꯑꯔꯣꯟꯕ ꯋꯥꯔꯤ ꯀꯌꯥ ꯂꯣꯠꯇꯨꯅ ꯊꯝꯕ ꯅꯤꯡꯊꯧ ꯑꯃ ꯑꯣꯏꯔꯝꯃꯤ꯫ ꯅꯤꯡꯊꯧ ꯑꯗꯨꯒꯤ ꯃꯤꯅꯥꯏꯁꯤꯡ ꯑꯗꯨꯁꯨ ꯅꯤꯡꯊꯧꯒꯤ ꯌꯥꯊꯪ ꯉꯥꯛꯅꯅꯕ ꯍꯣꯠꯅꯕꯗ ꯑꯋꯥꯕ ꯑꯣꯏꯔꯝꯃꯤ꯫ ꯅꯤꯡꯊꯧ ꯑꯗꯨꯒꯤ ꯀꯥꯗ ꯀꯅꯥꯁꯨ ꯆꯪꯍꯟꯗꯦ꯫ ꯁꯨꯞꯅꯒꯤ ꯅꯤꯡꯊꯧ ꯑꯗꯨꯅ ꯑꯉꯥꯡ ꯑꯣꯏꯔꯤꯉꯩꯗꯒꯤ ꯌꯣꯛꯄꯤꯔꯛꯄ, ꯃꯍꯥꯛꯄꯨ ꯁꯦꯟꯅꯖꯔꯛꯄ ꯑꯍꯜ ꯑꯣꯏꯔꯕ ꯍꯅꯨꯕ ꯑꯗꯨꯈꯛ ꯅꯠꯇꯅ ꯀꯅꯥꯁꯨ ꯆꯪꯕ ꯌꯥꯍꯜꯂꯝꯗꯦ꯫ ꯑꯍꯜ ꯑꯣꯏꯔꯕ ꯍꯅꯨꯕ ꯑꯗꯨ ꯈꯛꯇꯅ ꯅꯤꯡꯊꯧꯒꯤ ꯑꯔꯣꯟꯕ ꯋꯥꯔꯤ ꯄꯨꯝꯅꯃꯛ ꯈꯪꯏ ꯍꯥꯏꯅ ꯃꯤꯌꯥꯝꯅ ꯍꯥꯏꯅꯩ꯫ ꯅꯤꯡꯊꯧꯅ ꯆꯥꯏꯊꯕ, ꯁꯝ ꯀꯛꯄ, ꯐꯤꯔꯣꯜ ꯂꯣꯏꯁꯤꯟꯕ ꯄꯨꯝꯅꯃꯛ ꯑꯍꯜ ꯑꯣꯏꯔꯕ ꯅꯨꯄꯥ ꯑꯗꯨꯅ ꯂꯣꯏꯅꯃꯛ ꯇꯧꯗꯨꯅ ꯂꯥꯛꯄꯅꯤ꯫ ꯅꯣꯡꯃꯗꯤ ꯑꯍꯜ ꯑꯣꯏꯔꯕ ꯍꯅꯨꯕ ꯑꯗꯨ ꯃꯁꯥ ꯌꯥꯝꯅ ꯆꯣꯛꯊꯔꯛꯇꯨꯅ ꯂꯩꯃꯥꯏꯗ ꯋꯥꯟꯊꯔꯛꯂꯝꯃꯤ꯫ ꯍꯥꯏꯔꯤꯕ ꯄꯥꯎ ꯑꯁꯤ ꯅꯤꯡꯊꯧꯗ ꯃꯅꯥꯏ ꯑꯃꯅ ꯇꯝꯂꯨꯕ ꯃꯇꯝꯗ, ꯃꯤꯅꯨꯡꯁꯤ ꯂꯩꯇ꯭ꯔꯕ ꯐꯠꯇ꯭ꯔꯕ ꯅꯤꯡꯊꯧ ꯑꯗꯨꯅ ꯑꯁꯨꯝꯅ ꯈꯨꯝꯂꯛꯂꯝꯃꯤ, "ꯍꯩ, ꯃꯗꯨꯒꯤ ꯋꯥꯐꯝꯗꯣ ꯑꯩꯉꯣꯟꯗ ꯍꯥꯏꯔꯛꯀꯅꯨ꯫ ꯁꯤꯒꯦꯔꯥ ꯆꯪꯒꯦꯔꯥ ꯀꯨ ꯑꯃꯗ ꯍꯥꯞꯂꯒ ꯂꯩꯕꯥꯛꯇ ꯐꯨꯝꯖꯤꯟꯈꯣ, ꯆꯠꯂꯨ!" ꯋꯥꯐꯝ ꯑꯗꯨ ꯅꯤꯡꯊꯧꯒꯤ ꯌꯥꯊꯪ ꯑꯣꯏꯕꯅ ꯃꯅꯥꯏ ꯈꯔ ꯊꯋꯥꯏ ꯅꯨꯡꯉꯥꯏꯇ ꯅꯨꯡꯉꯥꯏꯇ ꯑꯍꯜ ꯑꯣꯏꯔꯕ ꯅꯨꯄꯥ ꯑꯗꯨ ꯀꯨ ꯑꯃꯗ ꯍꯥꯞꯆꯤꯜꯂꯝꯃꯤ꯫ ꯀꯣꯝ ꯑꯃ ꯇꯧꯗꯨꯅ ꯀꯨ ꯑꯗꯨ ꯀꯣꯝ ꯑꯗꯨꯗ ꯍꯦꯛ ꯊꯥꯗꯕ ꯃꯇꯝꯗ ꯑꯍꯜ ꯑꯗꯨ ꯃꯤꯠꯀꯞ ꯊꯣꯔꯛꯂꯝꯃꯤ꯫ ꯃꯇꯧ ꯑꯗꯨꯗ ꯃꯅꯥꯏꯁꯤꯡ ꯑꯗꯨ ꯊꯋꯥꯏ ꯌꯥꯝꯅ ꯅꯨꯡꯉꯥꯏꯔꯝꯗꯦ꯫ ꯑꯗꯨꯕꯨ ꯅꯤꯡꯊꯧꯒꯤ ꯌꯥꯊꯪꯅꯤ, ꯎꯄꯥꯏ ꯂꯩꯇꯕꯅ ꯑꯗꯨꯃꯛ ꯂꯩꯕꯥꯛ ꯈꯣꯠꯊꯕ ꯍꯧꯔꯛꯄ ꯃꯇꯝꯗ ꯑꯍꯜ ꯅꯨꯄꯥ ꯑꯗꯨꯅ ꯑꯁꯨꯝꯅ ꯍꯥꯏꯔꯝꯃꯤ, "ꯑꯩ ꯅꯤꯡꯊꯧꯒꯤ ꯄꯨꯛꯆꯦꯜ ꯈꯪꯏ, ꯃꯍꯥꯛꯀꯤ ꯑꯔꯣꯟꯕ ꯄꯨꯝꯅꯃꯛꯁꯨ ꯑꯩꯅ ꯈꯪꯏ꯫ ꯑꯗꯨꯕꯨ ꯃꯁꯤꯃꯗꯤ ꯍꯥꯏꯔꯝꯒꯦ, ꯂꯩꯕꯥꯛ ꯑꯁꯤꯒꯤ ꯁꯥꯞ ꯀꯣꯛꯀꯦ ꯍꯥꯏꯔꯕꯗꯤ ꯅꯤꯡꯊꯧꯒꯤ ꯑꯔꯣꯟꯕ ꯄ꯭ꯔꯖꯥ ꯃꯤꯌꯥꯝꯅ ꯈꯪꯂꯛꯂꯕ ꯀꯥꯟꯗꯇ ꯑꯋꯥꯕ ꯄꯨꯝꯅꯃꯛ ꯀꯣꯛꯄ ꯑꯣꯏꯒꯅꯤ꯫" ꯑꯁꯨꯝꯅ ꯍꯥꯏꯅ ꯍꯥꯏꯅ ꯂꯩꯕꯥꯛ ꯃꯅꯨꯡꯗ ꯑꯗꯨꯃꯛ ꯐꯨꯝꯖꯤꯟꯈ꯭ꯔꯦ꯫ ꯅꯤꯡꯊꯧ ꯃꯅꯥꯏꯁꯤꯡ ꯑꯗꯨ ꯑꯍꯜꯗꯨꯒꯤ ꯋꯥꯍꯩꯁꯤꯡ ꯑꯗꯨ ꯇꯥꯔꯨꯔꯒ ꯋꯥꯈꯜꯗ ꯌꯥꯝꯅ ꯆꯃꯝꯅꯕ ꯄꯣꯛꯂꯝꯃꯤ꯫ ꯅꯤꯡꯊꯧ ꯑꯗꯨꯅ ꯑꯍꯜꯗꯨ ꯍꯥꯠꯇꯣꯛꯈ꯭ꯔꯕ ꯃꯇꯨꯡꯗ, ꯅꯤꯡꯊꯧ ꯑꯗꯨꯒꯤ ꯃꯅꯥꯛꯇ ꯃꯥꯒꯤ ꯁꯦꯕꯥ ꯇꯧꯅꯕ ꯃꯤ ꯅꯣꯡꯃ ꯅꯣꯡꯃꯒꯤ ꯑꯃꯃꯝ ꯁꯤꯟ ꯁꯤꯟꯗꯨꯅ ꯁꯦꯕꯥ ꯇꯧꯔꯕꯁꯨ, ꯄꯨꯛ ꯐꯠꯇ꯭ꯔꯕ ꯅꯤꯡꯊꯧꯅ ꯃꯤ ꯑꯗꯨ ꯅꯤꯡꯊꯧꯒꯤ ꯀꯣꯅꯨꯡꯗ ꯐꯥꯖꯤꯟꯗꯨꯅ ꯊꯝꯕ ꯅꯠꯇ꯭ꯔꯒꯅ ꯍꯥꯠꯇꯣꯛꯈꯤꯕ ꯀꯌꯥ ꯇꯧꯔꯝꯃꯤ꯫ ꯃꯁꯤꯗꯒꯤ ꯃꯤꯌꯥꯝꯅ ꯅꯣꯡꯃ ꯅꯣꯡꯃꯒꯤ ꯅꯤꯡꯊꯧ ꯑꯗꯨꯕꯨ ꯀꯤꯅꯕ ꯍꯧꯔꯛꯈꯤ꯫ ꯆꯍꯤ ꯀꯌꯥ ꯍꯧꯈ꯭ꯔꯕ ꯃꯇꯨꯡꯗ, ꯅꯤꯡꯊꯧꯅ ꯍꯥꯠꯇꯣꯛꯄꯤꯈ꯭ꯔꯕ ꯃꯤꯑꯣꯏꯁꯤꯡ ꯑꯗꯨ ꯐꯨꯝꯖꯤꯟꯈꯤꯕ ꯃꯐꯝ ꯑꯗꯨꯗꯒꯤ ꯈꯔ ꯆꯠꯊꯣꯛꯂꯒ, ꯑꯍꯜ ꯑꯣꯏꯔꯕ ꯅꯨꯄꯥ ꯑꯗꯨ ꯐꯨꯝꯈꯤꯕ ꯃꯄꯥ ꯑꯗꯨ ꯆꯞ ꯆꯥꯅ ꯐꯖꯈ꯭ꯔꯕ ꯎꯖꯥꯎ ꯑꯃꯈꯛ ꯍꯧꯔꯛꯂꯝꯃꯤ꯫ ꯍꯥꯏꯔꯤꯕ ꯎ ꯑꯁꯤ ꯂꯩꯕꯥꯛꯀꯤ ꯅꯤꯡꯊꯧꯒꯤ ꯎ ꯌꯥꯟꯕ ꯅꯨꯄꯥ ꯑꯃꯅ ꯅꯤꯡꯊꯧꯗ ꯎꯍꯜꯂꯝꯃꯤ, ꯑꯗꯨꯒ ꯃꯗꯨ ꯌꯥꯟꯊꯠꯇꯨꯅ ꯅꯤꯡꯊꯧꯒꯤ ꯄꯨꯡꯖꯥꯎ ꯁꯥꯔꯁꯤ ꯍꯥꯏꯅ ꯍꯥꯏꯖꯔꯝꯃꯤ꯫ ꯅꯤꯡꯊꯧꯅꯁꯨ ꯑꯌꯥꯕ ꯄꯤꯔꯛꯈꯤ꯫ ꯎ ꯑꯗꯨ ꯌꯥꯟꯕ ꯃꯇꯝꯗ ꯃꯇꯝ ꯀꯌꯥ ꯆꯪꯗꯅ ꯌꯥꯝꯅ ꯂꯥꯏꯅ ꯌꯥꯟꯈꯤ꯫ ꯎ ꯑꯗꯨꯗ ꯄꯥꯟꯕ ꯃꯅꯥꯁꯤꯡ ꯑꯗꯨꯅ ꯅꯤꯡꯊꯧꯀꯣꯟꯒꯤ ꯃꯅꯥ ꯃꯁꯤꯡ ꯆꯥꯕ ꯖꯤꯕ ꯀꯌꯥꯗ ꯄꯤꯖꯔꯝꯃꯤ꯫ ꯃꯇꯝꯅ ꯑꯁꯨꯝ ꯍꯧꯈꯤꯕꯅ ꯅꯤꯡꯊꯧꯒꯤ ꯄꯨꯡꯖꯥꯎꯁꯨ ꯁꯥꯕ ꯂꯣꯏꯁꯤꯜꯂꯛꯂꯦ꯫ ꯅꯤꯡꯊꯧꯗ ꯄꯥꯎ ꯄꯤꯔꯝꯃꯤ꯫ ꯂꯩꯕꯥꯛ ꯑꯗꯨꯒꯤ ꯑꯆꯧꯕ ꯀꯨꯝꯍꯩ ꯑꯃꯒ ꯂꯣꯏꯅꯅ ꯅꯤꯡꯊꯧꯅ ꯃꯍꯥꯛꯀ ꯊꯪꯅꯕ ꯑꯇꯣꯞꯄ ꯂꯩꯕꯥꯛ ꯑꯃꯒꯤ ꯅꯤꯡꯊꯧꯒꯤ ꯃꯆꯥꯅꯨꯄꯤ ꯑꯗꯨ ꯃꯍꯥꯛꯀ ꯂꯨꯍꯣꯡꯅꯕ ꯁꯤꯜꯂꯝꯃꯤ꯫ ꯁꯤꯜꯂꯤꯕ ꯂꯨꯍꯣꯡꯕ ꯅꯨꯃꯤꯠ ꯑꯗꯨꯗ ꯄꯨꯡꯖꯥꯎ ꯑꯗꯨ ꯊꯤꯜꯂꯨ ꯍꯥꯏꯅ ꯅꯤꯡꯊꯧꯅ ꯌꯥꯊꯪ ꯇꯧꯔꯝꯃꯤ꯫ ꯑꯇꯣꯞꯄ ꯊꯪꯅꯕ ꯂꯩꯕꯥꯛꯀꯤ ꯅꯤꯡꯊꯧꯅ ꯃꯆꯥꯕꯨ ꯐꯠꯇ꯭ꯔꯕ ꯅꯤꯡꯊꯧ ꯑꯗꯨꯗ ꯂꯨꯍꯣꯡꯕ ꯄꯥꯝꯂꯝꯗꯦ꯫ ꯑꯗꯨꯕꯨ ꯃꯁꯥꯒꯤ ꯂꯩꯕꯥꯛ ꯄ꯭ꯔꯖꯥꯒꯤ ꯈꯜꯂꯒ ꯂꯥꯟ ꯇꯥꯔꯛꯂꯕꯗꯤ ꯑꯐꯕ ꯑꯣꯏꯔꯣꯏ ꯈꯟꯕꯅ ꯃꯆꯥꯅꯨꯄꯤ ꯔꯥꯖꯀꯨꯃꯥꯔꯤ ꯑꯗꯨꯕꯨ ꯐꯠꯇ꯭ꯔꯕ ꯅꯤꯡꯊꯧ ꯑꯗꯨꯗ ꯂꯨꯍꯣꯡꯅꯅꯕ ꯁꯤꯟꯕ ꯇꯥꯈꯤ꯫ ꯍꯥꯏꯔꯤꯕ ꯐꯠꯇ꯭ꯔꯕ ꯅꯤꯡꯊꯧ ꯑꯗꯨꯒꯤ ꯂꯩꯕꯥꯛꯇ ꯃꯗꯨꯃꯨꯛ ꯆꯥꯎꯕ ꯀꯨꯝꯍꯩ ꯑꯃꯨꯛꯇ ꯄꯥꯡꯊꯣꯛꯈꯤꯗ꯭ꯔꯤ꯫ ꯃꯔꯝ ꯑꯗꯨꯅ ꯊꯧꯔꯝ ꯑꯗꯨꯗ ꯂꯩꯕꯥꯛ ꯀꯌꯥꯒꯤ ꯃꯤꯑꯣꯏ ꯀꯌꯥꯁꯨ ꯀꯧꯔꯝꯃꯤ꯫ ꯂꯨꯍꯣꯡꯕ ꯅꯨꯃꯤꯠ ꯑꯗꯨꯗ ꯆꯥꯎꯔꯕ ꯀꯣꯅꯨꯡ ꯑꯗꯨꯗ ꯇꯤꯜꯂꯤꯕ ꯃꯤꯌꯥꯝ ꯑꯗꯨ ꯎꯕꯗ ꯐꯠꯇ꯭ꯔꯕ ꯅꯤꯡꯊꯧ ꯑꯗꯨ ꯋꯥꯈꯜꯗ ꯄꯣꯡꯊꯣꯛꯄ ꯆꯥꯎꯊꯣꯛꯄ ꯄꯣꯛꯂꯝꯃꯤ꯫ ꯅꯤꯡꯊꯧ ꯑꯃꯗꯤ ꯔꯥꯖꯀꯨꯃꯥꯔꯤ ꯃꯤꯌꯥꯝ ꯃꯃꯥꯡꯗ ꯐꯝꯊꯕ ꯍꯧꯔꯛꯄꯗ ꯅꯤꯡꯊꯧꯒꯤ ꯄꯨꯡꯖꯥꯎ ꯑꯗꯨ ꯊꯤꯜꯂꯛꯂꯝꯃꯤ꯫ ꯄꯨꯡꯒꯤ ꯃꯈꯣꯜꯗꯨ ꯑꯉꯛꯄꯅꯤ꯫ ꯄꯨꯡꯖꯥꯎ ꯑꯗꯨ ꯊꯤꯜꯂꯨꯕ ꯃꯇꯝꯗ ꯄꯨꯡꯒꯤ ꯃꯈꯣꯜ ꯑꯣꯏꯅ ꯊꯣꯛꯄꯒꯤ ꯃꯍꯨꯠ ꯅꯨꯄꯥ ꯑꯃꯒꯤ ꯈꯣꯟꯖꯦꯜꯅ ꯑꯍꯧꯕ ꯈꯣꯟꯖꯦꯜꯗ ꯂꯥꯎꯕ ꯑꯣꯏꯅ ꯇꯥꯈꯤ꯫ ꯂꯥꯎꯔꯛꯂꯤꯕ ꯑꯗꯨꯒꯤ ꯃꯔꯣꯜꯗꯤ ꯑꯁꯤꯅꯤ: "ꯍꯦ ꯂꯩꯕꯥꯛ ꯅꯤꯡꯊꯧ ꯍꯤꯡꯆꯥꯕ, ꯍꯤꯡꯆꯥꯕꯒꯨꯝꯅ ꯃꯁꯤ ꯄꯥꯟꯕ, ꯑꯣ ꯃꯪꯒꯣꯜꯒꯤ ꯁꯥꯞ ꯐꯪꯂꯕ ꯂꯩꯕꯥꯛ ꯅꯤꯡꯊꯧ ꯐꯠꯇꯕ!" ꯑꯁꯨꯝꯅ ꯃꯈꯣꯜ ꯑꯗꯨꯅ ꯀꯣꯅꯨꯡ ꯑꯗꯨ ꯄꯨꯝꯅꯤꯜ ꯍꯦꯛ ꯅꯤꯜꯂꯤ꯫ ꯅꯥꯀꯜꯗꯁꯨ ꯎꯖꯥꯎ ꯑꯗꯨꯒꯤ ꯃꯅꯥ ꯃꯁꯤꯡ ꯆꯥꯈꯤꯕ ꯁꯥꯃꯨ ꯃꯌꯥꯝ ꯑꯗꯨꯁꯨ ꯃꯤꯔꯣꯜ ꯉꯥꯡꯂꯛꯇꯨꯅ ꯈꯣꯡꯂꯛꯂꯝꯃꯤ꯫ ꯃꯨꯅꯤ ꯑꯃꯕꯨ ꯃꯤꯅꯨꯡꯁꯤ ꯂꯩꯇꯅ ꯍꯥꯠꯇꯣꯛꯈꯤꯕ ꯅꯤꯡꯊꯧ, ꯃꯨꯅꯤ ꯑꯗꯨꯒꯤ ꯁꯥꯞꯅ ꯍꯤꯡꯆꯥꯕꯒꯤ ꯃꯆꯤ ꯄꯥꯟꯕꯇ ꯅꯠꯇꯅ ꯊꯃꯣꯏ ꯑꯗꯨ ꯐꯥꯎꯕ ꯍꯤꯡꯆꯥꯕ ꯑꯣꯜꯂꯕ ꯅꯤꯡꯊꯧ, ꯑꯩꯈꯣꯏꯒꯤ ꯂꯩꯕꯥꯛꯀꯤ ꯐꯠꯇ꯭ꯔꯕ ꯅꯤꯡꯊꯧ꯫ ꯑꯁꯨꯝꯅ ꯍꯟꯖꯤꯟ ꯍꯟꯖꯤꯟ ꯁꯥꯃꯨ ꯃꯌꯥꯝ ꯑꯗꯨꯅ ꯈꯣꯡꯕꯒꯤ ꯃꯈꯣꯜ ꯑꯗꯨꯒ ꯄꯨꯡꯒꯤ ꯃꯈꯣꯜ ꯑꯗꯨꯒꯅ ꯀꯣꯅꯨꯡ ꯑꯗꯨꯗ ꯂꯩꯔꯤꯕ ꯃꯌꯥꯝ ꯑꯗꯨ ꯀꯤꯕꯗꯒꯤ ꯆꯦꯟꯅꯈꯤꯕ ꯌꯥꯎ, ꯒ꯭ꯌꯥꯟ ꯇꯥꯗꯅ ꯋꯥꯟꯊꯈꯤꯕ ꯌꯥꯎ, ꯄꯨꯝꯂꯥꯡ ꯂꯥꯡꯂꯝꯃꯤ꯫ ꯔꯥꯖꯀꯨꯃꯥꯔꯤꯗꯤ ꯀꯤꯃꯟꯕꯅ ꯃꯍꯥꯛ ꯃꯐꯝ ꯈꯪꯗꯅ ꯆꯦꯟꯈ꯭ꯔꯦ꯫ ꯂꯩꯕꯥꯛ ꯅꯤꯡꯊꯧ ꯐꯠꯇꯕ ꯑꯗꯨ ꯑꯁꯥꯎꯕꯅ ꯃꯃꯤꯠ ꯑꯗꯨ ꯏꯃꯨꯛ ꯉꯥꯡꯗꯨꯅ ꯄꯨꯡ ꯊꯤꯜꯂꯤꯕ ꯅꯨꯄꯥ ꯑꯗꯨꯒꯤ ꯃꯅꯥꯛꯇ ꯂꯥꯛꯂꯝꯃꯤ꯫ ꯑꯗꯨꯒ ꯃꯥꯅ ꯄꯥꯏꯔꯤꯕ ꯊꯥꯡ ꯑꯗꯨꯅ ꯃꯉꯛ ꯀꯛꯇꯨꯅ ꯍꯥꯠꯇꯣꯛꯂꯝꯃꯤ꯫ ꯃꯇꯧ ꯑꯗꯨꯗꯒꯤ ꯍꯦꯟꯅ ꯃꯤꯌꯥꯝ ꯑꯗꯨ ꯀꯣꯏꯆꯦꯟ ꯆꯦꯟꯅꯔꯝꯃꯤ꯫ ꯃꯤꯌꯥꯝꯅ ꯍꯥꯏꯅꯩ, "ꯑꯩꯈꯣꯏꯒꯤ ꯂꯩꯕꯥꯛꯀꯤ ꯅꯤꯡꯊꯧ ꯑꯁꯤꯗꯤ ꯍꯤꯡꯆꯥꯕꯅꯤ"꯫ ꯑꯁꯨꯝꯅ ꯍꯥꯏꯅ ꯍꯥꯏꯅ ꯃꯌꯥꯝ ꯄꯨꯝꯅꯃꯛ ꯀꯣꯅꯨꯡ ꯊꯥꯗꯣꯛꯇꯨꯅ ꯆꯦꯟꯅꯈ꯭ꯔꯦ꯫ ꯔꯥꯖꯀꯨꯃꯥꯔꯤ ꯑꯗꯨꯁꯨ ꯃꯐꯝ ꯈꯪꯗꯅ ꯆꯦꯟꯈꯤꯕꯅ ꯑꯗꯨꯃꯛ ꯊꯤꯕ ꯈꯪꯈꯤꯗ꯭ꯔꯦ꯫ ꯃꯗꯨꯗ ꯅꯤꯡꯊꯧ ꯑꯗꯨ ꯃꯍꯥꯛꯀꯤ ꯃꯀꯣꯛꯇ ꯌꯦꯠꯂꯤꯕ ꯀꯣꯛꯌꯦꯠ ꯑꯗꯨ ꯂꯧꯊꯣꯔꯛꯇꯨꯅ ꯑꯁꯥꯎꯕ ꯀꯌꯥꯗꯨ ꯃꯊꯟꯇ ꯀꯣꯏꯔꯥꯎ ꯂꯥꯎꯗꯨꯅ ꯈꯥꯡꯖꯩ꯫ ꯅꯤꯡꯊꯧ ꯍꯤꯡꯆꯥꯕ ꯑꯣꯜꯂꯦ ꯍꯥꯏꯗꯨꯅ ꯀꯣꯅꯨꯡꯒꯤ ꯃꯤꯅꯥꯏꯁꯤꯡ ꯑꯗꯨ ꯐꯥꯎꯕ ꯀꯣꯅꯨꯡ ꯊꯥꯗꯣꯛꯇꯨꯅ ꯆꯦꯟꯅꯈ꯭ꯔꯦ꯫ ꯃꯇꯝ ꯑꯗꯨꯗꯒꯤꯗꯤ ꯅꯤꯡꯊꯧꯒꯤ ꯀꯣꯅꯨꯡ ꯑꯗꯨꯗ ꯃꯤꯑꯣꯏ ꯀꯅꯥꯃꯠꯇ ꯆꯪꯅꯈꯤꯗ꯭ꯔꯦ꯫ ꯂꯩꯕꯥꯛ ꯃꯤꯌꯥꯝꯁꯨ ꯅꯤꯡꯊꯧꯒꯤ ꯑꯔꯣꯟꯕ ꯄꯨꯝꯅꯃꯛ ꯈꯪꯂꯛꯂꯕꯗ ꯃꯈꯣꯏ ꯃꯁꯦꯜ ꯋꯥ ꯇꯥꯅꯔꯝꯃꯤ꯫ "ꯑꯩꯈꯣꯏꯒꯤ ꯅꯤꯡꯊꯧꯅꯤ ꯍꯥꯏꯅ ꯂꯩꯔꯤꯕ ꯑꯁꯤꯗꯤ ꯍꯤꯡꯆꯥꯕꯅꯤ ꯍꯥꯏꯕꯗꯨ ꯈꯪꯂꯦꯗꯣ꯫ ꯂꯥꯏꯅꯤꯡꯕ ꯃꯨꯅꯤ ꯍꯥꯠꯂꯨꯕꯗꯒꯤ ꯂꯩꯕꯥꯛ ꯑꯁꯤꯁꯨ ꯃꯥꯒꯤ ꯃꯔꯝꯅ ꯁꯥꯞ ꯐꯪꯂꯦ꯫ ꯑꯗꯨꯅ ꯅꯤꯡꯊꯧ ꯑꯁꯤ ꯂꯩꯕꯥꯛ ꯑꯁꯤꯗꯒꯤ ꯇꯥꯟꯊꯣꯛꯈꯤꯕ ꯅꯠꯇ꯭ꯔꯒꯅ ꯃꯤꯌꯥꯝ ꯆꯪꯗꯅ ꯍꯥꯠꯇꯣꯛꯈꯤꯕ꯭ꯔꯥ ꯑꯃ ꯇꯧꯔꯁꯤ꯫ ꯅꯠꯇ꯭ꯔꯕꯗꯤ ꯂꯩꯕꯥꯛ ꯃꯤꯌꯥꯝ ꯄꯨꯝꯅꯃꯛ ꯑꯋꯥꯕ ꯍꯦꯟꯅ ꯍꯦꯟꯅ ꯇꯥꯔꯦ꯫" ꯑꯁꯨꯝ ꯍꯥꯏꯅ ꯂꯩꯕꯥꯛ ꯃꯤꯌꯥꯝ ꯋꯥꯔꯦꯞ ꯂꯧꯔꯝꯃꯤ꯫ ꯂꯩꯕꯥꯛ ꯑꯗꯨꯒꯤ ꯅꯤꯡꯊꯧ ꯑꯗꯨꯕꯨ ꯍꯥꯠꯇꯣꯛꯄ ꯍꯥꯏꯕꯗꯨꯗꯤ ꯅꯨꯡꯉꯥꯏꯇꯦ, ꯑꯗꯨꯅ ꯇꯥꯟꯊꯣꯛꯈ꯭ꯔꯁꯤ ꯍꯥꯏꯅ ꯋꯥꯔꯦꯞ ꯂꯧꯔꯝꯃꯤ꯫ ꯅꯨꯃꯤꯠ ꯑꯗꯨꯒꯤ ꯅꯨꯃꯤꯗꯥꯡ ꯑꯗꯨꯗ ꯂꯩꯕꯥꯛ ꯃꯤꯌꯥꯝ ꯄꯨꯝꯅꯃꯛ ꯀꯣꯅꯨꯡꯗ ꯊꯣꯝꯖꯤꯜꯂꯛꯂꯝꯃꯤ꯫ "ꯅꯤꯡꯊꯧ ꯍꯤꯡꯆꯥꯕ ꯂꯩꯕꯥꯛ ꯑꯁꯤꯗ ꯂꯩꯕꯤꯔꯅꯨ, ꯆꯠꯄꯤꯈ꯭ꯔꯣ" ꯍꯥꯏꯅ ꯃꯈꯣꯏ ꯃꯌꯥꯝꯅ ꯂꯥꯎꯔꯝꯃꯤ꯫ ꯐꯠꯇ꯭ꯔꯕ ꯅꯤꯡꯊꯧ ꯑꯗꯨ ꯑꯁꯥꯎꯕꯒ ꯂꯣꯏꯅꯅ ꯀꯣꯅꯨꯡꯒꯤ ꯊꯣꯡꯖꯤꯜꯗ ꯂꯦꯞꯇꯨꯅ ꯑꯍꯧꯕ ꯑꯀꯤꯕ ꯈꯣꯟꯖꯦꯜꯗ ꯂꯥꯎꯔꯝꯂꯒ ꯃꯍꯥꯛ ꯃꯊꯟꯇ ꯊꯥꯎ ꯍꯩꯖꯤꯟꯖꯗꯨꯅ ꯃꯩ ꯊꯥꯗꯨꯅ ꯃꯤꯌꯥꯝ ꯃꯃꯥꯡꯗ ꯆꯦꯟꯊꯣꯔꯛꯂꯝꯃꯤ꯫ ꯑꯗꯨꯒ ꯀꯟꯅ ꯂꯥꯎꯔꯝꯃꯤ, "ꯂꯩꯕꯥꯛ ꯃꯤꯌꯥꯝꯁꯥ, ꯅꯈꯣꯏꯅ ꯑꯩ ꯁꯤꯈ꯭ꯔꯦ ꯈꯜꯂꯕꯁꯨ, ꯂꯩꯕꯥꯛ ꯑꯁꯤꯒꯤ ꯁꯥꯞꯇꯤ ꯀꯣꯛꯈꯤꯕ ꯌꯥꯏ꯫ ꯑꯗꯨꯕꯨ ꯃꯐꯝ ꯑꯁꯤꯗꯤ ꯑꯩꯒꯤ ꯂꯩꯕꯥꯛꯅꯤ, ꯅꯈꯣꯏ ꯀꯅꯥꯃꯠꯇ ꯂꯩꯕ ꯌꯥꯔꯣꯏ꯫" ꯑꯁꯨꯝꯅ ꯍꯥꯏꯔꯝꯂꯒ ꯍꯤꯡꯆꯥꯕ ꯅꯤꯡꯊꯧ ꯑꯗꯨ ꯊꯋꯥꯏ ꯊꯥꯈꯤꯔꯝꯃꯤ꯫ ꯄ꯭ꯔꯖꯥ ꯃꯤꯌꯥꯝ ꯄꯨꯝꯅꯃꯛ ꯉꯛꯄꯅ ꯈꯝ ꯊꯦꯡꯅꯩ꯫ ꯑꯗꯨꯕꯨ ꯐꯠꯇ꯭ꯔꯕ ꯅꯤꯡꯊꯧ ꯍꯤꯡꯆꯥꯕ ꯑꯗꯨ ꯂꯩꯇ꯭ꯔꯦ ꯈꯜꯂꯨꯕꯗ ꯍꯔꯥꯎꯕ ꯄꯣꯛꯂꯝꯃꯤ꯫ ꯃꯇꯝꯅ ꯑꯁꯨꯝ ꯑꯁꯨꯝ ꯍꯧꯈꯤꯕꯅ ꯂꯩꯕꯥꯛ ꯑꯗꯨ ꯂꯧꯎ ꯁꯤꯡꯎ, ꯃꯅꯥ ꯃꯁꯤꯡ ꯅꯤꯡꯊꯤꯅ ꯍꯧꯕ ꯃꯔꯥꯡ ꯀꯥꯏꯅ ꯃꯔꯨ ꯃꯔꯥꯡ ꯄꯥꯟꯕ ꯍꯧꯔꯛꯂꯝꯃꯤ꯫ ꯑꯗꯨꯕꯨ ꯑꯉꯛꯄꯅꯤ, ꯂꯩꯕꯥꯛ ꯑꯗꯨ ꯑꯅꯥ ꯂꯥꯏꯑꯣꯡ ꯈꯪꯗꯕ ꯑꯃꯅ ꯑꯃꯨꯛ ꯂꯥꯟꯗꯥꯔꯛꯂꯦꯗꯣ꯫ ꯃꯤꯌꯥꯝꯁꯤꯡ ꯊꯋꯥꯏ ꯀꯌꯥ ꯃꯥꯡꯕ ꯍꯧꯔꯛꯈꯤ꯫ ꯃꯇꯧ ꯑꯗꯨꯗ ꯅꯤꯡꯊꯧ ꯍꯤꯡꯆꯥꯕ ꯑꯗꯨꯒꯤ ꯋꯥꯍꯩꯁꯤꯡ ꯑꯗꯨ ꯆꯨꯝꯂꯦ ꯍꯥꯏꯅ ꯈꯟꯅꯔꯛꯈꯤ꯫ ꯑꯁꯨꯝꯅ ꯂꯩꯕꯥꯛ ꯑꯗꯨꯒꯤ ꯃꯤꯁꯤꯡ ꯇꯞꯅ ꯇꯞꯅ ꯁꯤꯖꯤꯜꯂꯛꯄꯗꯒꯤ ꯃꯤ ꯂꯩꯁꯤꯜꯂꯛꯇ꯭ꯔꯦ꯫ ꯊꯋꯥꯏ ꯌꯥꯎꯗ꯭ꯔꯕ ꯍꯛꯆꯥꯡꯅ ꯃꯐꯝ ꯈꯨꯗꯤꯡ ꯇꯥꯗꯨꯅ ꯂꯩꯔꯦ꯫ ꯑꯗꯨꯕꯨ ꯈꯪꯍꯧꯗꯅ ꯍꯧꯔꯛꯄ ꯅꯣꯡꯂꯩ ꯅꯨꯡꯁꯤꯠ ꯌꯥꯎꯕ ꯏꯆꯥꯎ ꯑꯃꯅ ꯂꯩꯕꯥꯛ ꯑꯗꯨ ꯏꯁꯤꯡꯅ ꯊꯨꯝꯖꯤꯟꯈꯤꯗꯨꯅ ꯂꯩꯈꯤꯔꯝꯃꯤ꯫ ꯆꯍꯤ ꯀꯌꯥ ꯍꯧꯈ꯭ꯔꯕ ꯃꯇꯨꯡ, ꯑꯇꯣꯞꯄ ꯂꯩꯕꯥꯛꯇꯒꯤ ꯃꯤꯑꯣꯏꯁꯤꯡꯅ ꯏꯁꯤꯡ ꯃꯈꯥꯗ ꯂꯩꯈ꯭ꯔꯕ ꯂꯩꯕꯥꯛ ꯑꯗꯨꯒꯤ ꯋꯥꯔꯤ ꯑꯗꯨ ꯃꯆꯥ ꯃꯁꯨꯁꯤꯡꯗ ꯂꯧꯁꯤꯡ ꯑꯣꯏꯅꯅꯕ ꯂꯤꯅꯔꯝꯃꯤ꯫ ꯑꯗꯨꯕꯨ ꯆꯞ ꯆꯥꯕ ꯑꯁꯦꯡꯕ ꯊꯣꯛꯈꯤꯕ ꯋꯥꯔꯤꯔꯥ ꯍꯥꯏꯅ ꯃꯤꯌꯥꯝꯅ ꯍꯪꯅꯕꯁꯨ ꯈꯔ ꯑꯃꯅ ꯁꯦꯝꯖꯤꯟ ꯁꯥꯖꯤꯟꯕ ꯐꯨꯡꯒꯥ ꯋꯥꯔꯤꯅꯤ ꯍꯥꯏꯅ ꯂꯧꯅꯈꯤ꯫ ꯆꯞ ꯆꯥꯕ ꯋꯥꯔꯤꯗꯤ ꯀꯅꯥꯁꯨ ꯈꯪꯗꯅ ꯑꯗꯨꯃꯛ ꯋꯥꯔꯤ ꯑꯣꯏꯈꯤ꯫ ꯃꯇꯧ ꯑꯁꯨꯝꯅ ꯐꯠꯇꯕ ꯂꯨꯆꯤꯡꯕ ꯑꯃꯅ ꯂꯩꯕꯥꯛ ꯄꯨꯡꯃꯥꯡ ꯃꯥꯡꯍꯟꯈꯤ꯫ ꯂꯨꯆꯤꯡꯕ ꯍꯥꯏꯕꯁꯤꯅ ꯃꯤꯌꯥꯝꯒꯤ ꯈꯟꯕꯤꯔꯕ ꯃꯇꯝ ꯑꯗꯨ ꯈꯛꯇꯗ ꯅꯨꯡꯉꯥꯏ ꯌꯥꯏꯐꯕ ꯆꯥꯎꯈꯠꯄ ꯂꯩꯕꯥꯛ ꯍꯥꯏꯕꯗꯨ ꯑꯣꯏꯒꯗꯧꯔꯤꯕꯅꯤ꯫ ꯍꯧꯖꯤꯛ ꯑꯃꯨꯛ ꯇꯥꯃꯤꯟꯅꯔꯁꯤ ꯃꯅꯤꯄꯨꯔꯒꯤ ꯐꯥꯎꯔꯕ ꯑꯏꯕꯤ ꯕꯤꯅꯣꯗꯤꯅꯤ ꯐꯨꯔꯥꯏꯂꯥꯠꯄꯝꯒꯤ ꯋꯥꯔꯤ ꯃꯆꯥ ꯄꯣꯠꯂꯨꯝ꯫ ꯔꯤꯝꯁ ꯍꯣꯁꯄꯤꯇꯥꯜꯒꯤ ꯃꯦꯇꯔꯅꯤꯇꯤ ꯋꯥꯔꯗꯇꯅꯤ꯫ ꯃꯄꯥꯟꯗ ꯏꯕꯦꯝꯍꯜ ꯍꯪꯒꯠ ꯍꯟꯗꯥ ꯆꯠꯂꯤ꯫ ꯑꯃꯨꯛ ꯈꯔ ꯆꯠꯂꯨꯔꯒ ꯑꯃꯨꯛꯁꯨ ꯍꯦꯛ ꯐꯝꯊꯩ꯫ ꯃꯃꯧ ꯅꯨꯄꯤꯗꯤ ꯄꯨꯁꯤꯟꯈ꯭ꯔꯦ꯫ ꯀꯔꯤ ꯍꯥꯏꯔꯛꯀꯗꯕꯅꯣ ꯈꯟꯕꯗ ꯃꯁꯥꯗꯨ ꯏꯄꯥꯗ ꯄꯥꯈꯠꯆꯩ꯫ ꯅꯦ ꯇꯥꯅ ꯉꯥꯏꯍꯥꯛꯇ ꯂꯩꯇꯥꯕ ꯉꯝꯗꯕꯒꯤ ꯃꯇꯧꯅꯤ꯫ ꯅꯍꯥꯟ ꯃꯈꯣꯏꯒ ꯇꯨꯡꯊ ꯃꯥꯡꯊ ꯄꯨꯁꯤꯜꯂꯛꯈꯤꯕꯤ ꯃꯨꯁꯂꯤꯝ ꯃꯧ ꯅꯍꯥ ꯑꯗꯨꯗꯤ ꯕꯦꯔꯥ ꯆꯀꯥ ꯑꯃꯠꯇ ꯊꯥꯡꯗꯅ ꯃꯆꯥꯅꯨꯄꯤ ꯑꯃ ꯄꯣꯛꯂꯦ ꯍꯥꯏꯗꯨꯅ ꯃꯃꯥꯔꯥ ꯃꯅꯦꯔꯥ ꯑꯗꯨꯅ ꯃꯌꯨꯝꯗ ꯄꯨꯊꯅꯕꯒꯤ ꯃꯤ ꯀꯧꯕ ꯍꯔꯥꯎ ꯍꯔꯥꯎ ꯆꯠꯈꯤ꯫ ꯍꯟꯗꯛꯀꯤꯁꯤꯒ ꯃꯆꯥ ꯃꯉꯥ ꯁꯨꯕꯅꯤ ꯍꯥꯏꯒꯨꯝꯁꯨ ꯇꯧꯏ꯫ ꯑꯇꯩꯗꯤ ꯅꯨꯄꯥ ꯉꯥꯛꯇ ꯑꯣꯏꯕ ꯃꯥꯜꯂꯤ꯫ ꯑꯗꯨꯅ ꯑꯣꯏꯕ ꯇꯥꯏ ꯊꯣꯏꯗꯣꯛꯅ ꯍꯔꯥꯎꯅꯔꯤꯕ ꯑꯗꯨꯁꯨ꯫ ꯃꯈꯣꯏꯒꯤ ꯍꯔꯥꯎꯕꯗꯨ ꯎꯕꯗ ꯏꯕꯦꯝꯍꯜꯁꯨ ꯃꯄꯨꯛꯅꯤꯡꯗ ꯀꯂꯛ ꯎꯏ꯫ ꯃꯥꯒꯤꯗꯤ ꯃꯁꯨꯗꯨ ꯅꯨꯄꯤ ꯑꯣꯏꯔꯕꯁꯨ ꯅꯨꯄꯥꯕꯨ ꯑꯣꯏꯔꯕꯁꯨ ꯊꯣꯏꯅ ꯈꯟꯗꯕ ꯃꯥꯜꯂꯦ꯫ ꯁꯣꯏꯕꯤ ꯉꯥꯝꯕꯤꯗꯕ ꯑꯁꯤ ꯈꯛꯇꯅꯤ꯫ ꯕꯤꯔꯤ ꯃꯆꯩ ꯑꯃ ꯂꯣꯏꯈꯤꯕꯗ ꯃꯉꯥꯏꯔꯤ ꯃꯆꯩ ꯑꯃꯃꯨꯛ ꯆꯤꯡꯉꯤ꯫ ꯃꯍꯥꯎ ꯑꯗꯨ ꯑꯗꯨꯛ ꯈꯪꯂꯨꯕꯒꯤ ꯅꯠꯇꯦ꯫ ꯑꯍꯤꯡ ꯇꯨꯝꯂꯛꯇꯕꯒꯤ ꯍꯧꯅꯕ ꯃꯁꯥ ꯑꯗꯨꯁꯨ ꯎꯏꯔꯣꯟ ꯁꯥꯏꯔꯣꯟ ꯎꯏꯊꯅꯤꯡꯂꯛꯂꯝꯃꯤ꯫ ꯃꯇꯦꯛ ꯃꯇꯦꯛ ꯐꯝꯅ ꯐꯝꯅ ꯃꯪ ꯃꯪꯉꯤ꯫ ꯃꯆꯥꯅꯨꯄꯥꯕꯨꯁꯨ ꯍꯥꯏꯐꯦꯠ ꯂꯥꯛꯐꯦꯠ ꯃꯧꯏ꯫ "ꯏꯟꯗꯣꯟ, ꯏꯟꯗꯣꯟ!" ꯅꯔꯁ ꯅꯨꯄꯤꯗꯨꯅ ꯀꯧꯔꯛꯄ ꯑꯗꯨꯗ ꯃꯤꯠ ꯈꯪꯄꯥꯡ ꯄꯥꯡꯉꯤ꯫ "ꯅꯁꯨ ꯅꯨꯄꯤ ꯑꯃ ꯄꯣꯛꯂꯦ꯫ ꯑꯣꯟꯊꯣꯛꯅ ꯐꯖꯈ꯭ꯔꯦ꯫ ꯉꯧꯁꯣꯛ ꯉꯧꯔꯗꯅ ꯆꯥꯎꯔꯤꯕꯁꯨ ꯊꯥ 2 ꯍꯦꯛ ꯁꯨꯕꯗꯣ ꯃꯗꯨ ꯃꯉꯥꯏ꯫ ꯅꯃꯧ ꯅꯨꯄꯤꯕꯨ ꯃꯥꯜꯂꯤꯅꯦ꯫" ꯅꯔꯁ ꯅꯨꯄꯤ ꯑꯗꯨꯅ ꯑꯗꯨꯛ ꯃꯄꯨꯛꯅꯤꯡ ꯆꯪꯅ ꯇꯝꯂꯤꯕꯗꯨ ꯏꯕꯦꯝꯍꯜ ꯍꯔꯥꯎꯕꯁꯨ ꯇꯧꯗꯦ, ꯑꯗꯨꯒ ꯊꯣꯏꯗꯣꯛꯅ ꯅꯨꯡꯉꯥꯏꯇꯕꯁꯨ ꯎꯠꯇꯦ꯫ "ꯑꯗꯨꯗꯤ ꯏꯕꯦꯝꯃ, ꯉꯁꯤꯃꯛ ꯃꯃꯥ ꯃꯆꯥ ꯑꯅꯤꯃꯛ ꯄꯨꯊꯈꯤꯕꯗꯤ ꯌꯥꯒꯗ꯭ꯔꯥ?" "ꯌꯥꯅꯤ, ꯌꯥꯅꯤ꯫ ꯃꯃꯥꯁꯨ ꯃꯁꯥ ꯊꯣꯏꯗꯣꯛꯄꯗꯤ ꯇꯧꯍꯧꯗꯦꯗ꯫ ꯑꯗꯨꯃꯛꯄꯨ ꯗꯥꯛꯇꯔꯒ ꯍꯥꯏꯐꯦꯠꯇꯪ ꯇꯥꯟꯅꯕꯤꯔꯝꯃꯨ꯫" "ꯐꯔꯦꯗ, ꯃꯤꯒ ꯂꯩꯇꯕꯁꯤꯗ ꯏꯟꯗꯣꯟꯗꯤ ꯄꯪꯋꯥꯗ ꯍꯦꯛ ꯋꯥꯁꯤꯜꯂꯨꯔꯦ꯫ ꯏꯟꯗꯣꯟ, ꯑꯉꯥꯡ ꯃꯄꯥꯗꯤ?" ꯋꯥꯍꯪꯁꯤ ꯍꯪꯂꯛꯀꯅꯤ ꯍꯥꯏꯕ ꯏꯕꯦꯝꯍꯜꯁꯨ ꯑꯗꯨꯝ ꯈꯪꯉꯤ꯫ ꯏꯕꯦꯝꯍꯜ ꯄꯥꯎꯈꯨꯝ ꯄꯤꯕ ꯄꯥꯛ ꯉꯝꯗꯦ꯫ ꯆꯥꯎꯔꯕ ꯆꯤꯡꯗꯨꯝ ꯑꯃꯅ ꯅꯟꯊꯔꯛꯄꯒꯨꯝꯃꯤ꯫ ꯃꯥꯒꯤ ꯃꯆꯤꯟ ꯑꯁꯤꯅꯗꯤ ꯁꯨꯞꯅꯃꯛ ꯄꯟꯅꯤꯡꯗꯕꯅꯤ꯫ ꯑꯗꯨꯕꯨ ꯇꯞꯂꯞꯅ ꯑꯁꯥꯡꯕ ꯁꯣꯔ ꯑꯃ ꯍꯣꯟꯗꯣꯛꯂꯒ ꯁꯨꯟꯗ ꯌꯦꯡꯂꯒ, "ꯏꯕꯦꯝꯃ, ꯏꯆꯥꯅꯨꯄꯥꯗꯣ ꯂꯩꯈꯤꯗ꯭ꯔꯦ꯫" "ꯀꯌꯥꯝ ꯀꯨꯏꯔꯕꯒꯦ?" "ꯄꯪꯀꯨꯏ ꯀꯨꯏꯗ꯭ꯔꯤ꯫ ꯊꯥ 3-4ꯃꯨꯛꯇꯤ ꯁꯨꯔꯝꯂꯒꯅꯤ꯫" "ꯑꯣ, ꯀꯔꯝꯅꯅꯣ?" "ꯍꯧꯖꯤꯛꯀꯥꯟꯒꯤ ꯅꯍꯥꯔꯣꯜꯒꯤ ꯍꯤꯗꯥꯛ ꯀꯥꯞꯄꯤ ꯍꯥꯏꯕ꯭ꯔꯥ, ꯆꯥꯕ ꯍꯥꯏꯕ꯭ꯔꯥ, ꯃꯗꯨ ꯌꯥꯎꯔꯨꯕꯗꯒꯤꯅꯤ꯫ ꯈꯪꯗ꯭ꯔꯦꯗ ꯏꯕꯦꯝꯃ, ꯏꯟꯗꯣꯟꯒꯤ ꯂꯥꯏꯕꯛꯁꯦ ꯑꯣꯟꯊꯣꯛꯅ ꯊꯤꯈ꯭ꯔꯕ ꯖꯥꯠꯅꯤꯗ꯫ ꯃꯄꯣꯛ ꯀꯌꯥ ꯐꯠꯇꯕ ꯍꯥꯏꯕꯗꯨꯅꯤ꯫ ꯏꯃꯧꯗꯨꯒꯤ ꯃꯃꯥꯗꯨꯃꯛ ꯂꯩꯔꯝꯂꯒꯁꯨ ꯅꯍꯥꯟꯅ ꯀꯣꯛ ꯃꯌꯨꯝꯗ ꯊꯤꯟꯕꯤꯔꯨꯒꯗꯕꯅꯤ꯫" ꯅꯔꯁ ꯅꯨꯄꯤ ꯑꯗꯨꯁꯨ ꯃꯈꯥ ꯇꯥꯊꯔꯨꯗ꯭ꯔꯦ꯫ ꯃꯗꯨꯒꯤ ꯃꯍꯨꯠꯇ ꯃꯊꯧꯗ ꯃꯕꯨꯛꯅꯤꯡ ꯂꯨꯞꯁꯤꯟꯈꯤ꯫ ꯏꯕꯦꯝꯍꯜ ꯉꯁꯤꯗꯤ ꯃꯆꯥꯅꯨꯄꯥ ꯑꯗꯨꯕꯨ ꯋꯥꯔꯧꯕꯣꯏ ꯀꯔꯤꯕꯣꯏ ꯈꯪꯅꯤꯡ ꯑꯃꯨꯛ ꯅꯤꯡꯁꯤꯡꯂꯨꯏ꯫ ꯈꯪꯅ ꯈꯪꯅ ꯀꯔꯤꯒꯤꯗꯃꯛ ꯅꯝꯗꯨꯅ ꯃꯆꯥꯅꯨꯄꯥ ꯑꯗꯨꯕꯨ ꯅꯨꯄꯤ ꯊꯤꯍꯟꯖꯔꯨꯕꯅꯣ? ꯍꯧꯖꯤꯛꯇꯗ ꯅꯤꯡꯉꯝꯂꯛꯇꯦ꯫ ꯃꯥꯒꯤꯁꯨ ꯃꯔꯥꯜ ꯈꯔꯗꯤ ꯂꯩꯈꯤꯕ꯭ꯔꯥ ꯃꯈꯜꯂꯤ꯫ ꯈꯔ ꯋꯥꯔꯤ ꯁꯥꯗꯣꯛꯂꯒ ꯀꯣꯛꯀꯗ꯭ꯔꯥ ꯈꯟꯗꯨꯅ ꯏꯕꯦꯝꯍꯜꯁꯨ ꯀꯩꯊꯦꯜ ꯐꯝꯃꯤꯟꯅꯕꯁꯤꯡ ꯑꯗꯨꯗ ꯃꯆꯥꯅꯨꯄꯥꯒꯤ ꯃꯔꯝꯗ ꯍꯦꯛꯇ ꯍꯧꯗꯣꯛꯂꯨꯏ꯫ "ꯏꯆꯦ, ꯅꯆꯥꯅꯨꯄꯥꯗꯨꯕꯨ ꯇꯁꯦꯡꯅ ꯍꯧꯖꯤꯛꯀꯥꯟꯒꯤꯗꯨꯕꯨ ꯆꯥꯕ꯭ꯔꯥ ꯏꯃꯦ?" "ꯈꯪꯗꯦ, ꯈꯪꯗꯦ, ꯏꯕꯦꯝꯃ, ꯆꯥꯕꯇ ꯅꯠꯇꯅ ꯀꯥꯞꯄꯁꯨ ꯃꯥꯜꯂꯤ꯫ ꯃꯥꯒ ꯇꯤꯟꯅꯕ ꯁꯪꯒꯗꯣ ꯎꯔꯒ ꯈꯪꯅꯤ꯫ ꯃꯊꯟꯇ ꯄꯣꯛꯏ ꯍꯥꯏꯗꯨꯅ ꯑꯩꯅꯁꯨ ꯈꯔꯁꯨ ꯀꯦꯊꯣꯛꯅ ꯍꯦꯛ ꯃꯥꯌꯣꯛꯂꯨꯔꯦꯗꯣ꯫ ꯃꯗꯨꯒꯤ ꯐꯣꯜꯅꯤ, ꯏꯕꯦꯝꯃ꯫" "ꯏꯃꯥ ꯏꯕꯦꯝꯃ, ꯏꯆꯦ ꯏꯕꯦꯝꯃ, ꯅꯨꯄꯤ ꯑꯃ ꯀꯣꯛ ꯊꯤꯖꯤꯟꯕꯤꯔꯣꯗꯅ, ꯑꯗꯨꯒ ꯒ꯭ꯌꯥꯟ ꯇꯥꯖꯅꯤ ꯀꯩꯗꯧꯕꯒꯦ?" ꯑꯃꯅ ꯑꯃꯨꯛ ꯃꯇꯦꯡ ꯄꯥꯡꯁꯤꯜꯂꯛꯏ꯫ "ꯍꯣ, ꯐꯅ ꯉꯥꯎꯔꯝꯂꯒꯁꯨ ꯅꯨꯄꯤ ꯑꯉꯥꯡꯕꯨ ꯂꯩꯔꯕꯗꯤ ꯑꯗꯨꯝ ꯁꯪꯁꯥꯔꯒꯤ ꯋꯥꯈꯜꯗ ꯂꯥꯛꯆꯅꯤꯗ꯫ ꯀꯥꯟꯅꯔꯣꯏ ꯏꯆꯦ, ꯅꯆꯥꯅꯨꯄꯥꯁꯨ ꯃꯊꯟꯇꯅꯤ꯫ ꯅꯨꯄꯤ ꯑꯃ ꯀꯣꯛ ꯄꯨꯁꯤꯜꯂꯛꯅꯕ ꯇꯧꯕꯅ ꯐꯅꯤꯀꯣ ꯑꯩꯒꯤ ꯋꯥꯗꯤ꯫" ꯑꯗꯨꯗꯒꯤꯗꯤ ꯃꯇꯝ ꯏꯀꯨꯏ ꯀꯨꯏꯗꯅ ꯏꯕꯦꯝꯍꯜ ꯃꯃꯧ ꯅꯨꯄꯤ ꯑꯁꯤꯕꯨ ꯅꯝꯗꯨꯅ ꯃꯆꯥꯅꯨꯄꯥꯗ ꯂꯨꯍꯣꯡꯍꯟꯈꯤꯕꯅꯤ꯫ ꯇꯁꯦꯡꯅꯃꯛꯁꯨ ꯂꯨꯍꯣꯡꯂꯕ ꯃꯇꯨꯡꯗꯒꯤꯗꯤ ꯃꯆꯥꯅꯨꯄꯥ ꯑꯗꯨ ꯒ꯭ꯌꯥꯟ ꯈꯪꯇꯥ ꯇꯥꯕꯒꯨꯝꯃꯤ꯫ ꯃꯆꯥꯅꯨꯄꯥ ꯑꯗꯨꯒꯤ ꯑꯣꯏꯊꯣꯛꯇꯕ ꯃꯇꯧ ꯑꯗꯨ ꯎꯕꯗ ꯏꯕꯦꯝꯍꯜ ꯈꯨꯌꯥ ꯇꯨꯁꯤꯠꯅ ꯏꯪꯅ ꯄꯥꯟꯒꯗꯧꯕꯣꯏ ꯍꯦꯛ ꯃꯅꯤꯡꯂꯨꯏ꯫ ꯇꯨꯡꯒꯤ ꯄꯨꯟꯁꯤꯕꯨ ꯀꯅꯥꯅ ꯍꯥꯏꯕ ꯉꯝꯕꯒꯦ? ꯃꯁꯥꯒꯤ ꯈꯔꯆ ꯄꯨꯕ ꯈꯔ ꯈꯔ ꯉꯝꯂꯛꯄꯗꯅꯤ ꯃꯆꯥꯅꯨꯄꯥ ꯑꯗꯨ ꯈꯪꯍꯧꯗꯅ ꯅꯥꯔꯛꯈꯤꯕꯗꯨ꯫ ꯌꯦꯡꯕ ꯌꯥꯕ ꯌꯦꯡꯈꯤ, ꯐꯕꯗꯤ ꯄꯥꯛ ꯉꯝꯈꯤꯗꯦ꯫ ꯆꯠꯅꯥꯅꯤ, ꯇꯤꯕꯤꯒꯤ ꯀꯦꯁꯅꯤ꯫ ꯆꯤꯡꯅꯗꯨꯅ ꯏ ꯇꯦꯁ ꯇꯧꯔꯨꯕꯗ HIVꯒꯤ ꯃꯍꯤꯛ ꯆꯦꯜꯂꯦ ꯍꯥꯏꯕ ꯇꯁꯦꯡꯅ ꯈꯪꯈꯤ꯫ HIV ꯀꯔꯤꯅꯣꯃꯛ ꯈꯪꯂꯨꯗ꯭ꯔꯒꯁꯨ, ꯃꯍꯤꯛ ꯑꯁꯤꯕꯨ ꯆꯦꯜꯂꯕꯗꯤ ꯀꯨꯏꯅ ꯃꯤꯑꯣꯏ ꯑꯗꯨ ꯍꯤꯡꯗꯦ ꯍꯥꯏꯕ ꯏꯕꯦꯝꯍꯜꯁꯨ ꯈꯪꯉꯤ꯫ ꯏꯕꯦꯝꯍꯜ ꯃꯤꯉꯣꯟꯗ ꯃꯆꯥꯅꯨꯄꯥ ꯑꯗꯨꯒꯤ ꯂꯥꯏꯅꯥ ꯑꯗꯨꯒꯤ ꯃꯔꯝꯗ ꯈꯪꯍꯟꯗꯅꯕ ꯐꯅ ꯀꯟꯅ ꯍꯣꯠꯅꯈꯤ꯫ ꯄ꯭ꯔꯣꯛ ꯄ꯭ꯔꯣꯛ ꯍꯦꯛ ꯃꯁꯥꯗꯨ ꯆꯥꯛꯈꯤ꯫ ꯎꯄꯥꯏꯗꯤ ꯂꯩꯇꯦ꯫ ꯂꯥꯏꯅꯥ ꯑꯁꯤꯅ ꯀꯨꯏꯔꯔꯣꯏ ꯃꯈꯪꯂꯕꯁꯨ, ꯃꯆꯥꯅꯨꯄꯥꯕꯨ ꯇꯥꯏꯅꯐꯝ ꯈꯪꯗꯅ ꯍꯥꯏꯍꯩꯗꯕ ꯄꯜꯍꯩꯗꯕ ꯋꯥꯉꯥꯡꯅ ꯆꯩ ꯊꯥꯡꯈꯤ꯫ ꯃꯗꯨ ꯄꯨꯝꯅꯃꯛ ꯍꯦꯟꯅ ꯍꯦꯟꯅ ꯍꯧꯖꯤꯛꯇꯗ ꯅꯤꯡꯉꯝꯂꯛꯇꯦ꯫ ꯃꯄꯨꯟꯁꯤ ꯆꯨꯞꯄ ꯑꯋꯥꯕꯇꯅ ꯃꯁꯔꯨꯛ ꯑꯣꯏꯔꯛꯂꯕ ꯃꯉꯣꯟꯗ ꯑꯃꯨꯛꯀꯁꯨ ꯑꯋꯥꯕꯒꯤ ꯄꯣꯠꯂꯨꯝ ꯑꯃꯁꯨ ꯍꯦꯟꯒꯠꯄꯒꯨꯝꯃꯤ꯫ ꯍꯧꯖꯤꯛꯇꯤ ꯃꯥꯅ ꯃꯤ ꯑꯣꯏꯅ ꯊꯥꯅꯈꯤꯗ꯭ꯔꯕ ꯃꯆꯥꯅꯨꯄꯥ ꯑꯗꯨꯁꯨ ꯂꯩꯈꯤꯗ꯭ꯔꯦ꯫ ꯑꯗꯨꯕꯨ ꯃꯆꯥꯅꯨꯄꯥꯅ ꯂꯩꯈꯤꯗꯕꯗꯗꯤ ꯏꯕꯦꯝꯍꯜ ꯊꯣꯏꯅꯕꯨ ꯅꯨꯡꯉꯥꯏꯇꯕꯕꯨ ꯄꯣꯛꯇ꯭ꯔꯦ꯫ ꯃꯍꯥꯛꯅ ꯌꯥꯝꯅ ꯅꯨꯡꯉꯥꯏꯇ꯭ꯔꯤꯕ ꯑꯁꯤꯗꯤ ꯃꯔꯥꯜ ꯂꯩꯖꯗ꯭ꯔꯕꯤ ꯇꯅꯧ ꯇꯅꯧꯔꯕꯤ ꯃꯃꯧ ꯅꯨꯄꯤ ꯑꯁꯤ ꯂꯥꯏꯅꯥ ꯑꯁꯤꯅ ꯅꯥꯔꯝꯕ ꯌꯥꯕꯒꯤ ꯑꯀꯤꯕ ꯑꯁꯤꯅꯤ꯫ ꯅꯥꯕꯁꯨ ꯇꯥꯕꯅꯤ꯫ ꯑꯗꯨꯛ ꯅꯨꯡꯁꯤꯔꯕ ꯃꯆꯥꯅꯨꯄꯥꯒꯤ ꯃꯃꯤ ꯑꯣꯏꯍꯧꯒꯗꯧꯔꯤꯕ ꯃꯁꯨ ꯅꯨꯄꯤ ꯑꯗꯨꯁꯨ ꯅꯥꯔꯝꯒꯗ꯭ꯔꯥ? ꯏꯕꯦꯝꯍꯜ ꯃꯀꯣꯛꯇꯨ ꯎꯔꯨ ꯎꯔꯨ ꯉꯥꯎꯈꯠꯂꯛꯏ꯫ ꯑꯋꯥꯕꯒꯤ ꯂꯨꯝꯂꯕ ꯄꯣꯠꯂꯨꯝ ꯑꯃꯅ ꯃꯀꯣꯛꯇ ꯅꯟꯊꯔꯛꯄꯒꯨꯝꯃꯤ꯫ ꯇꯥꯕꯃꯛ ꯐꯥꯎꯕꯗ ꯑꯀꯤ ꯇꯨꯖꯨꯡꯂꯕ ꯂꯥꯏꯅꯥ ꯑꯁꯤꯅ ꯃꯈꯣꯏꯒꯤ ꯏꯃꯨꯡꯗ ꯏꯔꯥꯏ ꯂꯥꯏꯅ ꯈꯨꯗꯨꯝ ꯆꯟꯁꯤꯜꯂꯛꯄ ꯑꯁꯤꯗ ꯀꯔꯝꯅ ꯈꯥꯡꯒꯅꯤ? ꯃꯍꯥꯛꯅ ꯑꯗꯨꯛ ꯅꯨꯡꯁꯤꯈ꯭ꯔꯕ ꯃꯔꯥꯜ ꯂꯩꯖꯗꯕꯤ ꯃꯃꯧ ꯅꯨꯄꯤ ꯑꯗꯨꯕꯨꯁꯨ ꯇꯁꯦꯡꯅ ꯌꯦꯡꯅꯤꯡꯂꯨꯗꯦ, ꯎꯅꯤꯡꯗꯦ꯫ ꯃꯈꯣꯏꯗꯒꯤ ꯂꯥꯞꯊꯣꯛꯅꯤꯡꯏ꯫ ꯑꯗꯨꯕꯨ ꯊꯪꯅꯕ ꯃꯤꯠꯀꯨꯞꯇ ꯀꯔꯝꯕ ꯋꯥꯈꯜꯒꯤ ꯂꯤꯁꯤꯡꯅꯣ ꯈꯪꯍꯧꯗꯦ꯫ ꯐꯝꯂꯝꯕꯗꯒꯤ ꯃꯉꯝ ꯁꯥꯟꯗꯅ ꯐꯨꯛ ꯍꯧꯒꯠꯂꯤ꯫ ꯈꯪꯍꯧꯗꯅ ꯃꯁꯨꯒ ꯃꯃꯧꯒ ꯎꯅꯤꯡꯕꯒꯤ ꯈꯧꯔꯥꯡꯕ ꯑꯃ ꯃꯉꯣꯟꯗ ꯈꯪꯄꯣꯛ ꯄꯣꯛꯂꯛꯄꯒꯨꯝꯃꯤ꯫ ꯃꯁꯤꯁꯨ ꯑꯉꯛꯄ ꯃꯤꯑꯣꯏꯕꯒꯤ ꯋꯥꯈꯜꯅꯤ꯫ ꯀꯥ ꯑꯗꯨ ꯇꯝꯅ ꯏꯕꯦꯝꯍꯜ ꯆꯠꯈꯤ, ꯃꯁꯨꯒ ꯃꯃꯧꯒꯒꯤ ꯋꯥꯈꯜꯗ꯫ ꯍꯧꯖꯤꯛ ꯑꯃꯨꯛ ꯇꯥꯃꯤꯟꯅꯔꯁꯤ ꯕꯤꯅꯣꯗꯤꯅꯤ ꯐꯨꯔꯥꯏꯂꯥꯠꯄꯝꯒꯤ ꯋꯥꯔꯤ ꯃꯆꯥ, ꯃꯔꯥꯜꯗꯤ ꯈꯪꯗꯦ꯫ ꯅꯣꯡ ꯉꯥꯜꯂꯛꯄꯗ ꯃꯉꯥꯏꯔꯤ꯫ ꯈꯔ ꯌꯥꯍꯧ ꯊꯦꯡꯒꯟꯕ ꯃꯤꯑꯣꯏꯁꯤꯡꯗꯤ ꯐꯃꯨꯡꯗꯒꯤ ꯍꯧꯒꯠꯅꯗꯕꯁꯨ ꯀꯣꯡꯒꯥꯏꯅꯤ꯫ ꯅꯤꯡꯊꯝꯒꯤ ꯑꯌꯨꯛꯅꯤꯅ ꯉꯜꯂꯤꯕꯣꯏ ꯃꯅꯤꯡꯉꯤ꯫ ꯌꯥꯍꯧ ꯈꯔ ꯉꯟꯒꯟꯕ ꯔꯖꯤꯅꯤꯒꯤ ꯃꯁꯨꯁꯤꯡꯅ ꯂꯥꯎꯅꯔꯛꯂꯝꯃꯤ꯫ "ꯇꯥ ꯃꯁꯨꯛ ꯂꯥꯛꯂꯦ, ꯑꯕꯣꯛ! ꯑꯕꯣꯛ, ꯇꯥ ꯃꯁꯨꯛ ꯂꯥꯛꯂꯦ!" ꯍꯧꯒꯠꯄ ꯇꯟꯕꯗꯒꯤ ꯐꯃꯨꯡꯗ ꯍꯤꯞꯆꯤꯟꯗꯨꯅ ꯂꯩꯔꯤꯕ ꯔꯖꯅꯤꯅ ꯃꯁꯨꯁꯤꯡꯅ ꯃꯄꯥꯟꯗ ꯂꯥꯡꯕꯗꯨ ꯇꯥꯔꯒ ꯈꯣꯜ ꯈꯔ ꯀꯜꯂꯞꯅ, "ꯅꯄꯥ ꯌꯥꯏꯕꯤ ꯃꯆꯥ, ꯃꯥꯗꯤ ꯅꯍꯥꯟ ꯃꯈꯩ ꯀꯗꯥꯏꯗ ꯂꯣꯠꯂꯨꯔꯦ ꯍꯥꯏꯕꯒꯦꯅꯦ? ꯇꯟꯖꯥ ꯑꯁꯨꯛ ꯆꯥꯗꯅ ꯂꯥꯛꯏꯕꯁꯤꯕꯣ? ꯍꯥꯏ, ꯊꯕꯛꯀ ꯑꯃꯠꯇ ꯂꯩꯇꯦ ꯃꯍꯥꯏꯈꯣ!" ꯃꯃꯧ ꯅꯨꯄꯤꯁꯨ ꯆꯥꯛꯁꯪꯗ ꯋꯥꯏ ꯇꯩꯅ ꯇꯩꯅ ꯃꯅꯦꯝꯅ ꯐꯃꯨꯡꯗꯒꯤ ꯈꯣꯜꯂꯩ ꯆꯨꯝꯗꯅ ꯍꯥꯏꯔꯛꯈꯤꯕ ꯋꯥꯉꯥꯡ ꯑꯗꯨ ꯇꯥꯔꯕ ꯃꯥꯜꯂꯦ꯫ ꯄꯔꯞ ꯄꯔꯞ ꯃꯅꯦꯝꯒꯤ ꯃꯅꯥꯛꯇ ꯊꯣꯔꯛꯂꯒ ꯃꯅꯦꯝꯕꯨ ꯊꯦꯝꯖꯤꯟꯕꯣꯏ ꯀꯔꯤꯕꯣꯏ ꯇꯞꯂꯞꯅ, "ꯏꯃꯥ, ꯑꯃꯨꯛ ꯆꯠꯈ꯭ꯔꯅꯤ ꯇꯥ ꯃꯁꯨꯛꯁꯦ꯫ ꯄꯥꯛ ꯄꯥꯛ ꯂꯥꯛꯄꯤꯕꯁꯨ ꯅꯠꯇꯦ꯫ ꯑꯣꯟꯊꯣꯛꯅ ꯄꯣꯡꯈ꯭ꯔꯕ ꯖꯥꯠꯅꯤ꯫ ꯊꯕꯛꯁꯨ ꯚꯥꯔꯤꯗ ꯂꯩ ꯀꯩꯗꯧꯕꯒꯦ?" "ꯍꯩ, ꯊꯕꯛꯄꯨꯗꯤ ꯂꯩꯇꯕ ꯍꯧꯅꯗꯦꯅꯦ, ꯌꯨꯝ ꯑꯃ ꯄꯥꯜꯂꯕꯗꯤ꯫ ꯑꯗꯨꯗ ꯑꯩꯅ ꯃꯥꯕꯨ ꯁꯥꯎꯅꯤꯡꯂꯤꯕꯗꯤ ꯑꯩꯅ ꯅꯍꯥꯟ ꯅꯪ ꯕꯥꯖꯤꯒꯤ ꯁꯝꯕꯠꯁꯣꯔ ꯃꯌꯥꯗꯨꯗ ꯂꯥꯛꯎ ꯍꯥꯏꯗꯨꯅ ꯄꯥꯎ ꯑꯗꯨꯛ ꯀꯟꯅ ꯃꯤꯉꯣꯟꯗ ꯆꯦꯟꯈ꯭ꯔꯒ ꯃꯥꯅ ꯍꯦꯛ ꯉꯝꯗꯨꯅ ꯂꯥꯛꯈꯤꯗ꯭ꯔꯤꯕꯗꯨꯅꯤ꯫ ꯄꯨꯔꯥ ꯅꯥꯇ꯭ꯔꯪ ꯑꯃꯅꯤ꯫ ꯁꯣꯅꯣꯕꯨ ꯊꯨꯡꯕ꯭ꯔꯥ ꯀꯔꯤꯅꯣ? ꯍꯣ, ꯑꯗꯨꯕꯨꯗꯤ ꯃꯥꯒꯤ ꯅꯨꯡꯁꯤꯠ ꯃꯥꯏꯔꯝ ꯊꯣꯛꯂꯨꯗꯕꯒꯤꯅꯤ꯫ ꯉꯁꯤꯗꯤ ꯏꯉꯟ ꯉꯟꯅ ꯑꯃꯨꯛ ꯐꯨꯡ ꯐꯥꯎꯗꯣꯔꯛꯂꯤꯕꯁꯤꯗꯤ꯫ ꯌꯦꯡꯉꯣꯏ, ꯑꯗꯨꯗꯤ ꯁꯨꯝꯗꯧꯔꯁꯤ ꯏꯕꯦꯝꯃ꯫ ꯃꯅꯤꯡꯒꯤ ꯏꯪꯈꯣꯜꯒꯤ ꯅꯥꯄꯤ ꯁꯤꯡꯅꯥꯡꯁꯤꯡꯁꯦ ꯈꯔ ꯈꯔ ꯐꯥꯟꯗꯣꯛꯍꯜꯂꯁꯤ꯫ ꯃꯨꯁꯨꯛ ꯆꯍꯤ 50ꯃꯨꯛꯀꯤ ꯃꯌꯥꯅꯤ꯫ ꯅꯍꯥ ꯑꯍꯜ ꯄꯨꯝꯕꯅ ꯇꯥ ꯃꯨꯁꯨꯛ ꯑꯗꯨꯝ ꯃꯤꯡꯒꯧꯏ꯫ ꯆꯥꯅꯕ ꯆꯥꯅꯗꯕ ꯀꯅꯥꯁꯨ ꯊꯣꯏꯗꯣꯛꯅ ꯊꯤꯔꯨꯗꯦ꯫ ꯃꯍꯥꯛ ꯔꯖꯅꯤꯍꯣꯏꯒꯤ ꯃꯃꯥꯡ ꯁꯪꯒꯣꯏꯒꯤ ꯎꯈꯣꯡ ꯇꯦꯟꯗ ꯉꯥꯔꯗꯨꯅ ꯌꯨꯝꯕꯨꯔꯦꯝꯕꯤꯒꯤ ꯊꯧꯗꯥꯡ ꯉꯥꯏꯔꯤ꯫ ꯃꯁꯥ ꯑꯗꯨ ꯏꯪꯈ꯭ꯔꯕꯗꯨꯗ ꯃꯇꯨ ꯌꯥꯎꯗꯕ ꯃꯟꯖꯨꯅꯔꯕ ꯖꯔꯁꯤ ꯑꯄꯥꯕ ꯑꯃꯈꯛꯇꯃꯛ ꯂꯤꯠꯂꯤ꯫ ꯐꯤꯒꯥ ꯊꯥꯗꯦ꯫ ꯅꯤꯡꯊꯝꯊꯥꯒꯤ ꯏꯪꯈ꯭ꯔꯕ ꯎꯂꯦꯟ ꯑꯗꯨ ꯃꯉꯣꯟꯗ ꯀꯔꯤꯃꯠꯇ ꯐꯥꯎꯗꯕ ꯃꯥꯜꯂꯤ꯫ ꯃꯃꯤꯡꯗꯨꯒ ꯀꯨꯆꯨꯗꯨꯒ ꯍꯦꯛ ꯆꯥꯅꯩ ꯍꯥꯏꯕꯗ ꯍꯥꯏꯃꯟꯕ ꯊꯣꯛꯂꯣꯏ꯫ ꯃꯥꯃꯨꯛ ꯃꯨꯕ ꯃꯩꯇꯩ ꯂꯩꯕꯥꯛ ꯑꯁꯤꯗ ꯄꯥꯛꯅ ꯎꯗ꯭ꯔꯤ꯫ ꯈꯔ ꯇꯣꯏꯅ ꯎꯗꯕ ꯑꯉꯥꯡꯅꯗꯤ ꯃꯍꯥꯛ ꯎꯕꯗ ꯀꯞꯄ ꯊꯦꯝꯕ ꯐꯥꯎꯕ ꯄꯥꯛ ꯌꯥꯅꯗꯕ ꯃꯌꯥꯎꯏ꯫ ꯇꯥ ꯃꯨꯁꯨꯛ ꯑꯔꯥꯞꯄ ꯈꯨꯡꯒꯪ ꯑꯃꯗꯒꯤꯅꯤ ꯍꯥꯏꯅꯩ꯫ ꯑꯁꯦꯡꯕ ꯃꯐꯝꯗꯤ ꯀꯅꯥꯁꯨ ꯈꯪꯗꯦ, ꯈꯪꯅꯕꯁꯨ ꯍꯣꯠꯅꯗꯦ꯫ ꯊꯣꯏꯅ ꯗꯔꯀꯥꯔ ꯂꯩꯇꯕꯅꯤꯅ꯫ ꯍꯧꯖꯤꯛ ꯍꯧꯖꯤꯛꯄꯨꯗꯤ ꯀꯛꯋꯥ ꯑꯁ꯭ꯋꯥꯏꯗ ꯃꯥꯒꯤ ꯅꯨꯄꯤ ꯑꯉꯥꯡ ꯄꯨꯝꯅꯃꯛ ꯄꯨꯔꯛꯂꯒ ꯃꯤꯒꯤ ꯏꯪꯈꯣꯜ ꯃꯆꯤ ꯑꯃꯗ ꯁꯩꯗꯥꯡꯗꯨꯅ ꯂꯩ ꯍꯥꯏꯕꯗꯤ ꯃꯇꯥꯈꯤ꯫ ꯃꯥꯒꯤ ꯊꯕꯛꯇꯤ ꯃꯤꯒꯤ ꯀꯣꯟꯊꯣꯡ ꯈꯔ ꯁꯦꯝꯕꯤ ꯁꯥꯕꯤꯕ, ꯁꯝꯕꯜ ꯂꯩꯄꯟ ꯊꯣꯟꯕꯤꯕ, ꯈꯣꯡꯕꯥꯟ ꯇꯧꯕ ꯅꯠꯇ꯭ꯔꯒꯅ ꯀꯥꯕꯛ ꯁꯥꯕꯛ ꯆꯦꯛ ꯅꯨꯡ ꯆꯟꯕꯅꯤ꯫ ꯆꯤꯟꯅ ꯍꯥꯏꯕꯗꯕꯨ ꯀꯔꯤꯁꯨ ꯂꯩꯇꯕ ꯊꯕꯛꯅꯤ ꯍꯥꯏꯕꯒꯤ ꯋꯥꯅꯤ꯫ ꯇꯁꯦꯡꯅꯃꯛ ꯍꯧꯖꯤꯛꯀꯤ ꯃꯇꯝ ꯑꯁꯤꯗꯗꯤ ꯄꯩꯁꯥ ꯄꯤꯔꯒꯦ, ꯁꯝꯕꯜꯁꯤꯃꯇ ꯈꯥꯕꯤꯔꯝꯃꯨ ꯍꯥꯏꯕꯗ ꯃꯤ ꯊꯤꯕ ꯄꯥꯛ ꯐꯪꯕ ꯅꯠꯇ꯭ꯔꯦ꯫ ꯃꯤꯁꯛ ꯃꯤꯃꯥꯏ ꯍꯥꯏꯕ ꯑꯃꯁꯨ ꯌꯦꯡꯗꯕ ꯌꯥꯗꯦ꯫ ꯑꯗꯨꯅ ꯑꯣꯏꯕ ꯇꯥꯏ, ꯃꯥꯕꯨ ꯂꯥꯛꯂꯕꯗꯤ ꯃꯁꯛ ꯃꯨꯟꯅ ꯈꯪꯕ ꯃꯤ ꯈꯨꯗꯤꯡꯃꯛꯅ ꯅꯣꯡꯃꯗꯨꯒꯤ ꯊꯕꯛ ꯂꯩꯕ ꯂꯩꯇꯕ ꯐꯥꯅꯅꯕ ꯍꯣꯠꯅꯔꯤꯕꯁꯦ꯫ ꯃꯇꯝꯁꯤꯗꯗꯤ ꯃꯥꯒꯨꯝꯕ ꯃꯤꯒꯤ ꯃꯇꯦꯡ ꯌꯥꯝꯅꯁꯨ ꯗꯔꯀꯥꯔ ꯑꯣꯏ꯫ ꯔꯖꯅꯤꯗꯨ ꯐꯃꯨꯡꯗꯒꯤ ꯐꯨꯛ ꯍꯧꯒꯠꯂꯤ, ꯑꯗꯨꯒ ꯄꯔꯞ ꯄꯔꯞ ꯃꯥꯡꯒꯣꯜꯂꯣꯝꯗ ꯊꯣꯔꯛꯂꯒ ꯈꯣꯜ ꯈꯔ ꯇꯞꯊꯅ, "ꯃꯨꯁꯨꯛ, ꯅꯪꯗꯤ ꯑꯁꯨꯛ ꯀꯨꯏꯕꯁꯤꯗꯤ ꯀꯗꯥꯏꯗ ꯂꯣꯠꯂꯨꯔꯦ, ꯍꯥ, ꯏꯕꯨꯡꯉꯣ?" ꯃꯣꯡ ꯍꯥꯗꯅ ꯕꯦꯕꯥꯔ ꯀꯥꯏꯗꯅ ꯈꯨꯝꯂꯛꯈꯤ, "ꯏꯃꯥ ꯏꯕꯦꯝꯃ, ꯊꯧꯕꯥꯜꯗ ꯂꯧ ꯌꯩꯕ ꯆꯠꯆꯔꯨꯏ꯫ ꯑꯗꯨꯗ ꯄꯥꯛ ꯀꯥꯔꯛꯄ ꯉꯝꯖꯗꯗꯨꯅ꯫" "ꯑꯦ, ꯀꯅꯥꯒꯤ?" "ꯑꯩꯈꯣꯏ ꯇꯥꯗꯒꯤꯅꯤꯗ꯫" ꯊꯋꯥ ꯏꯁꯥ ꯁꯥꯗꯅ ꯔꯖꯅꯤꯅ ꯑꯃꯨꯛ ꯃꯈꯥ ꯁꯝꯊꯔꯛꯈꯤ, "ꯍꯣ, ꯐꯔꯦ, ꯐꯔꯦ꯫ ꯉꯁꯤꯗꯤ ꯊꯕꯛꯁꯨ ꯀꯌꯥ ꯂꯩꯇ꯭ꯔꯦ꯫ ꯃꯅꯤꯡꯒꯤ ꯏꯪꯈꯣꯜꯒꯤ ꯅꯥꯄꯤꯁꯤꯡꯁꯦ ꯈꯔ ꯐꯥꯟꯗꯣꯛꯄꯤꯔꯝꯃꯨ꯫ ꯅꯤꯡꯊꯝꯊꯥꯒꯤ ꯃꯅꯥ ꯃꯁꯤꯡ ꯈꯔꯁꯨ ꯏꯃꯥꯗꯤ ꯊꯥꯅꯤꯡꯂꯤꯌꯦ꯫ ꯌꯦꯡꯉꯣꯏ, ꯅꯪꯅꯁꯨ ꯊꯥꯕꯤꯒꯗꯕꯅꯤ꯫ ꯑꯩꯈꯣꯏꯒꯤꯗꯤ ꯃꯤ ꯂꯩꯇꯦ꯫ ꯅꯪꯅꯁꯨ ꯈꯪꯂꯤꯕꯗꯨꯅꯤ꯫" ꯀꯣꯏꯅ ꯆꯥꯡꯌꯦꯡ ꯌꯦꯡꯂꯒ ꯃꯨꯁꯨꯛꯅ, "ꯌꯥꯅꯤ, ꯌꯥꯅꯤ꯫ ꯀꯔꯤꯁꯨ ꯂꯩꯕ ꯅꯠꯇꯦꯗ, ꯉꯥꯏꯍꯥꯛꯇꯅꯤꯗ꯫" ꯇꯥꯂꯛ ꯑꯗꯨꯗ ꯔꯖꯅꯤꯒꯤ ꯃꯃꯧ ꯅꯨꯄꯤꯅ ꯅꯣꯛꯐꯦꯠ ꯇꯧꯔꯒ ꯃꯔꯧ ꯂꯩꯅ, "ꯇꯥ ꯃꯨꯁꯨꯛ, ꯆꯥꯛꯁꯨ ꯉꯁꯤꯗꯤ ꯑꯩꯈꯣꯏꯗ ꯍꯥꯞꯂꯒꯦꯀꯣ, ꯑꯦꯟꯁꯥꯡꯒ ꯍꯥꯎꯍꯟꯒꯗꯧꯔꯤꯕꯅꯤꯗ꯫" "ꯑꯦ, ꯏꯕꯦꯝꯃ, ꯍꯥꯞꯂꯨꯔꯅꯨꯗ ꯏꯕꯨꯡꯒꯤꯗꯤ꯫" ꯇꯧꯕꯒꯤꯗꯤ ꯋꯥꯐꯝ ꯑꯃ ꯂꯩ꯫ ꯆꯥꯛꯄꯨ ꯆꯥꯔꯨꯔꯕꯗꯤ ꯃꯥꯒꯤ ꯈꯨꯠꯁꯨꯃꯜ ꯄꯩꯁꯥ ꯑꯗꯨ ꯇꯥꯊꯒꯅꯤ ꯍꯥꯏꯗꯨꯅ ꯅꯣꯡꯃꯇ ꯊꯕꯛ ꯐꯅ ꯋꯥꯅ ꯁꯨꯔꯕꯁꯨ ꯇꯥ ꯃꯨꯁꯨꯛ ꯆꯥꯈꯣ ꯊꯛꯈꯣ ꯀꯌꯥꯁꯨ ꯌꯥꯒꯟꯗꯦ ꯍꯥꯏꯅꯩ꯫ ꯆꯉꯥꯡ ꯒ꯭ꯂꯥꯁ ꯑꯃ ꯑꯅꯤꯗꯪꯒ ꯕꯤꯔꯤ ꯃꯆꯩ ꯈꯔꯒ ꯄꯤꯔꯕꯗꯤ ꯑꯗꯨꯝ ꯌꯥꯔꯦ꯫ ꯑꯗꯨꯒ ꯄꯩꯁꯥꯁꯨ ꯅꯨꯃꯤꯠ ꯑꯗꯨꯒꯤ ꯑꯇꯥꯕꯤ ꯑꯗꯨ ꯍꯦꯛ ꯄꯤꯊꯣꯛꯈ꯭ꯔꯕꯗꯤ ꯄꯥꯛ ꯍꯜꯂꯛꯀꯟꯗꯦꯁꯨ ꯃꯍꯥꯏꯅꯩ꯫ ꯑꯆꯨꯝꯕ꯭ꯔꯥ ꯆꯨꯝꯗꯕ꯭ꯔꯗꯤ ꯈꯪꯗꯦ꯫ ꯃꯔꯝ ꯑꯗꯨꯅ ꯃꯥꯒꯤ ꯃꯑꯣꯡ ꯈꯪꯕ ꯀꯅꯥ ꯀꯅꯥꯒꯨꯝꯕꯁꯤꯡꯅ ꯄꯩꯁꯥ ꯋꯥꯠꯅ ꯍꯦꯛ ꯍꯦꯛ ꯄꯤꯔꯒ ꯃꯥꯕꯨ ꯇꯣꯏꯅ ꯂꯥꯛꯅꯅꯕ ꯍꯣꯠꯅꯩ꯫ ꯇꯥꯕꯗ ꯇꯁꯦꯡꯅ ꯅꯨꯡꯉꯥꯏꯇꯦ꯫ ꯃꯗꯨ ꯄꯨꯝꯅꯃꯛ ꯃꯥꯒꯤ ꯆꯝꯂꯕ ꯊꯃꯣꯏ ꯑꯗꯨꯅꯗꯤ ꯈꯪꯂꯝꯒꯗ꯭ꯔꯥ? ꯃꯗꯨꯃꯛꯇꯤ ꯈꯪꯗꯦ꯫ ꯇꯥ ꯃꯨꯁꯨꯛ ꯊꯕꯛ ꯇꯧꯕꯗ ꯃꯆꯨ ꯇꯥꯏ꯫ ꯃꯍꯥꯛꯃꯛꯀꯤꯒꯨꯝꯅ ꯃꯉꯛ ꯄꯥꯛꯅ ꯍꯥꯏꯒꯠꯇꯦ꯫ ꯃꯊꯧꯗ ꯃꯕꯨꯛꯅꯤꯡ ꯂꯨꯞꯄꯤ꯫ ꯆꯥ ꯐꯥꯎꯕ ꯄꯥꯛ ꯊꯛꯇꯦ꯫ ꯇꯥꯟꯖꯥ ꯌꯦꯡꯂꯒ ꯄꯤꯍꯧꯗ꯭ꯔꯒꯗꯤ ꯊꯛꯂꯝꯗꯕꯁꯨ ꯀꯣꯡꯒꯥꯏꯅꯤ꯫ ꯃꯃꯜꯁꯨ ꯅꯣꯡꯃꯇ ꯃꯟꯇꯤꯛꯅꯔꯨꯗꯦ꯫ ꯀꯅꯥ ꯀꯅꯥꯒꯨꯝꯕꯁꯤꯡꯅ ꯆꯥꯕ ꯆꯥꯗꯕ ꯐꯨꯔꯤꯠ ꯈꯣꯡꯒ꯭ꯔꯥꯎ ꯈꯔ ꯄꯤꯔꯒ ꯊꯥꯗꯣꯔꯛꯄꯁꯨ ꯑꯗꯨꯝ ꯃꯌꯥꯎꯏ꯫ ꯃꯗꯨꯗ ꯃꯍꯥꯛ ꯀꯔꯤꯁꯨ ꯄꯦꯟꯗꯕ ꯐꯣꯡꯗꯣꯛꯇꯦ꯫ ꯑꯉꯛꯄ ꯃꯍꯥꯛꯀꯤ ꯃꯒꯨꯟꯅꯤ ꯉꯁꯤꯒꯤ ꯖꯨꯒ ꯑꯁꯤꯗꯗꯤ꯫ ꯃꯗꯨꯃꯛꯅꯁꯨ ꯃꯍꯥꯛꯄꯨ ꯃꯤ ꯈꯨꯗꯤꯡꯃꯛꯅ ꯅꯛꯁꯤꯟꯅꯅꯕ ꯍꯣꯠꯅꯩ, ꯃꯁꯥꯒꯤ ꯑꯣꯏꯖꯕꯇ ꯊꯤꯗꯨꯅ꯫ ꯀꯔꯤ ꯂꯥꯏꯕꯨ ꯇꯣꯡꯂꯨꯔꯕꯅꯣ ꯈꯪꯗꯦ, ꯅꯣꯡꯃ ꯅꯤꯅꯤ ꯑꯁꯤꯗ ꯇꯥ ꯃꯨꯁꯨꯛ ꯔꯖꯅꯤ ꯍꯣꯏꯗ ꯇꯠꯇꯅ ꯂꯥꯛꯏ꯫ ꯃꯐꯤ ꯃꯔꯣꯜꯁꯨ ꯈꯔ ꯍꯣꯡꯕ ꯎꯏ꯫ ꯃꯥꯕꯨ ꯅꯨꯡꯁꯤꯕꯤꯕ ꯀꯅꯥꯅ ꯊꯣꯟꯕꯤꯔꯛꯄ ꯃꯑꯣꯏꯔꯝꯕꯁꯨ ꯃꯌꯥꯏ꯫ ꯐꯤꯔꯣꯜꯗꯨꯒꯤ ꯃꯒꯨꯟꯅꯔ ꯈꯪꯗꯦ, ꯊꯕꯛ ꯑꯃꯣꯠꯄ ꯁꯨꯔꯨꯔꯒꯁꯨ ꯇꯅꯥꯟ ꯇꯅꯥꯟ ꯑꯗꯨꯝ ꯃꯌꯨꯝꯗ ꯍꯟꯅꯕ ꯍꯣꯠꯅꯖꯩ꯫ ꯃꯍꯧꯁꯥ ꯅꯠꯇꯦ꯫ ꯅꯤꯡꯊꯝꯊꯥꯒꯤ ꯋꯥꯎꯔꯤ ꯋꯥꯎꯔꯤꯕ ꯅꯨꯡꯁꯥ ꯑꯗꯨꯗ ꯍꯨꯃꯥꯡꯅ ꯃꯨꯔꯕ ꯀꯨꯆꯨ ꯑꯗꯨ ꯄꯨꯝꯂꯪ ꯂꯪꯉꯤ꯫ ꯊꯕꯛ ꯂꯦꯞꯇꯦ꯫ "ꯇꯥ ꯃꯨꯁꯨꯛ, ꯅꯆꯥꯗꯤ ꯀꯌꯥꯅꯣ?" ꯔꯖꯅꯤꯒꯤ ꯃꯃꯧ ꯑꯗꯨꯅ ꯅꯝ ꯍꯥꯗꯨꯅ ꯍꯪꯂꯨꯏ꯫ ꯂꯩꯕꯥꯛ ꯇꯧꯔꯤꯕ ꯌꯣꯄꯥꯛ ꯑꯗꯨ ꯉꯥꯏꯍꯥꯛ ꯊꯝꯂꯒ ꯃꯈꯨꯗꯥꯡꯗ ꯃꯔꯥꯏꯕꯛꯇ ꯍꯨꯃꯥꯡ ꯑꯗꯨ ꯇꯩꯊꯣꯛ ꯇꯩꯊꯣꯛꯅ ꯅꯣꯛꯂꯗꯨꯅ ꯏꯀꯥꯏꯔꯞ ꯇꯧꯅ ꯈꯨꯝꯃꯤ꯫ "ꯏꯕꯦꯝꯃ, ꯑꯉꯥꯡꯗꯤ ꯃꯉꯥꯇꯅꯤꯗ꯫ ꯅꯨꯄꯤ ꯑꯍꯨꯝ, ꯅꯨꯄꯥ ꯑꯅꯤꯅꯤ꯫" "ꯑꯗꯨꯗꯤ ꯂꯥꯏꯔꯤꯛ ꯂꯥꯏꯁꯨꯗꯤ ꯀꯌꯥꯝ ꯀꯌꯥꯝ?" "ꯍꯥ, ꯏꯕꯦꯝꯃ, ꯊꯕꯛꯀ ꯐꯪꯗꯕꯁꯤꯗ ꯂꯥꯏꯔꯤꯛ ꯈꯔ ꯇꯝꯍꯜꯂꯒ ꯇꯣꯛꯊꯣꯛꯍꯜꯂꯦꯗ꯫ ꯅꯨꯄꯤ ꯃꯆꯥ ꯑꯅꯤꯗꯨꯃꯗꯤ ꯃꯃꯥꯒꯤ ꯃꯇꯦꯡ ꯈꯔ ꯄꯥꯡꯖꯅꯕ ꯐꯤꯁꯥ ꯂꯣꯟꯁꯥꯔꯣꯝꯗ ꯆꯪꯁꯤꯜꯂꯦ꯫" ꯌꯥꯝꯅ ꯒ꯭ꯌꯥꯟ ꯇꯥꯅ ꯈꯨꯝꯂꯛꯄ ꯃꯍꯥꯛꯀꯤ ꯄꯥꯎꯈꯨꯝꯗꯨ ꯇꯥꯕꯗ ꯔꯖꯅꯤꯒꯤ ꯃꯃꯧꯗꯨ ꯅꯣꯛꯐꯦꯠ ꯇꯧꯏ꯫ ꯆꯨꯝꯃꯤ, ꯍꯧꯖꯤꯛꯀꯤ ꯃꯇꯝꯗ ꯂꯥꯏꯔꯤꯛꯄꯨ ꯋꯥꯡꯅ ꯇꯝꯂꯨꯔꯕꯗꯤ ꯁꯔꯀꯥꯔꯒꯤ ꯊꯕꯛ ꯍꯦꯛꯇ ꯍꯥꯏꯔꯛꯀꯅꯤ, ꯐꯪꯗ꯭ꯔꯒꯅ ꯉꯥꯎꯆꯠꯅꯒꯅꯤ, ꯅꯨꯄꯤ ꯈꯪꯗꯦ, ꯅꯨꯄꯥ ꯈꯪꯗꯦ꯫ ꯑꯗꯨꯒꯤ ꯁꯔꯨꯛ ꯈꯔ ꯇꯝꯍꯜꯂꯒ ꯁꯦꯟꯗꯥꯟ ꯂꯝꯕꯤꯗ ꯃꯁꯥ ꯃꯁꯥ ꯍꯤꯡꯅꯅꯕ ꯍꯣꯠꯅꯍꯟꯕ ꯑꯁꯤꯅ ꯍꯦꯟꯅ ꯐꯕ ꯖꯥꯠꯅꯤ꯫ ꯊꯥꯒꯠꯅꯤꯡꯉꯥꯏꯅꯤ, ꯇꯥ ꯃꯨꯁꯨꯛꯀꯤ ꯆꯝꯖꯔꯕ ꯊꯃꯣꯏꯅꯨꯡꯗ ꯇꯥꯔꯤꯕ ꯑꯆꯨꯝꯕꯒꯤ ꯃꯃꯤ ꯑꯗꯨ꯫ ꯊꯕꯛ ꯆꯤꯜꯍꯥꯎ ꯊꯤꯗꯅ, ꯃꯕꯨꯛꯆꯦꯜ ꯁꯦꯡꯅ, ꯃꯁꯥꯒꯤ ꯍꯨꯃꯥꯡꯃꯜꯅ ꯇꯥꯟꯖꯔꯒ ꯍꯤꯡꯅꯅꯕ ꯍꯣꯠꯅꯔꯤꯕ ꯃꯥꯒꯨꯝꯕ ꯀꯌꯥꯅ ꯃꯁꯤꯡ ꯍꯦꯜꯂꯝꯂꯕꯗꯤ, ꯁꯃꯥꯖ ꯑꯁꯤꯒꯤ ꯁꯦꯜ ꯊꯨꯝꯒꯤ ꯐꯤꯕꯝꯁꯨ ꯑꯁꯨꯛ ꯌꯥꯝꯅ ꯁꯣꯠꯊꯔꯝꯂꯣꯏꯗꯕꯅꯤ꯫ ꯐꯅ ꯑꯃꯨꯛ ꯃꯀꯨꯏꯁꯤꯜꯂꯛꯂꯦ, ꯇꯥ ꯃꯨꯁꯨꯛꯇꯨ ꯂꯩꯀꯥꯏꯗꯨꯗ ꯑꯃꯨꯛ ꯎꯈꯤꯗꯕ꯫ ꯅꯣꯡꯃ ꯏꯀꯨꯏ ꯀꯨꯏꯗ꯭ꯔꯤꯉꯩ ꯀꯩꯁꯥꯝꯊꯣꯡꯗꯒꯤ ꯍꯤꯗꯥꯛ ꯉꯥꯎꯔꯒ ꯊꯣꯛꯂꯛꯄꯗ ꯃꯩꯔꯥ ꯄꯥꯏꯕꯤꯁꯤꯡꯅ ꯐꯥꯔꯒ ꯈꯔ ꯁꯥꯊꯤꯅ ꯐꯨꯈ꯭ꯔꯦꯁꯨ ꯍꯥꯏꯅꯩ꯫ ꯃꯗꯨꯅ ꯑꯣꯏꯔꯝꯒꯗ꯭ꯔꯥ? ꯑꯗꯨꯛ ꯍꯥꯛꯅ ꯍꯤꯗꯥꯛꯁꯨ ꯊꯛꯂꯝꯒꯗꯕ ꯃꯥꯟꯗꯦ꯫ ꯑꯋꯥꯕ ꯄꯣꯊꯥꯕꯒꯤ ꯅꯣꯡꯃ ꯐꯥꯗꯣꯛ ꯅꯨꯄꯥꯅꯤꯅ ꯃꯍꯥꯛꯁꯨ ꯊꯛꯆꯤꯜꯂꯨꯕꯁꯨ ꯃꯥꯜꯂꯤ꯫ ꯇꯥꯕꯗ ꯃꯥꯕꯨ ꯑꯈꯪꯕ ꯃꯤꯑꯣꯏꯁꯤꯡꯅ ꯅꯨꯡꯉꯥꯏꯅꯈꯤꯗꯦ꯫ ꯔꯖꯅꯤꯒꯤ ꯃꯃꯧ ꯑꯗꯨꯅ ꯃꯅꯦꯝ ꯈꯪꯍꯟꯗꯅ ꯄꯩꯁꯥ ꯈꯔ ꯋꯥꯠꯅ ꯄꯤꯈꯤꯕꯅꯤ꯫ ꯃꯅꯦꯝꯗꯤ ꯃꯗꯨꯒꯨꯝꯕ ꯌꯥꯗꯦ꯫ ꯑꯗꯨꯕꯨ ꯃꯍꯧꯁꯥ ꯅꯠꯇꯦ, ꯃꯨꯁꯨꯛꯇꯨ ꯄꯥꯛ ꯎꯈꯤꯗ꯭ꯔꯦ꯫ ꯅꯣꯡꯃ ꯅꯣꯡꯃꯒꯤ ꯏꯔꯥꯡꯁꯨ ꯌꯥꯝꯅ ꯀꯟꯈꯠꯂꯛꯈꯤ꯫ ꯃꯍꯧꯁꯥꯒꯤ ꯃꯩꯇꯩ ꯂꯩꯕꯥꯛ ꯑꯗꯨ ꯅꯠꯇ꯭ꯔꯦ꯫ ꯍꯥꯠꯅ ꯁꯨꯅꯕꯒꯤ ꯑꯁꯤ ꯑꯅꯥꯒꯤ ꯄꯥꯎꯅ ꯅꯝꯃꯤ꯫ ꯂꯩꯔꯛ ꯈꯨꯜꯂꯛ ꯈꯕꯔ ꯀꯥꯒꯖ ꯄꯨꯝꯅꯃꯛꯁꯨ ꯃꯍꯩ ꯃꯍꯩ ꯈꯕꯔ ꯂꯧꯒꯗꯕ ꯍꯪꯒꯣꯏꯅꯩ꯫ ꯃꯁꯛ ꯈꯪꯕ ꯈꯪꯗꯕꯁꯤꯡꯒꯤ ꯈꯨꯁꯤ ꯆꯥꯗꯕ ꯃꯑꯣꯡ, ꯁꯤꯕ ꯐꯣꯇꯣꯁꯤꯡ ꯑꯗꯨ ꯎꯒꯅꯤ ꯈꯟꯕꯗꯒꯤ ꯈꯕꯔꯒꯤ ꯃꯃꯥꯡꯗꯒ ꯍꯥꯞꯆꯤꯜꯂꯦ, ꯃꯅꯤꯡꯗ ꯍꯥꯞꯄꯃꯛꯁꯨ ꯀꯗꯥꯏꯅꯣ? ꯀꯔꯝꯅꯣ ꯂꯩꯕꯥꯛꯁꯦ? ꯅꯤꯇꯤꯒꯤ ꯑꯁꯨꯝ ꯃꯤꯁꯤ ꯃꯤꯅꯥ ꯑꯁꯤꯕꯨ ꯑꯁꯨꯝ ꯍꯦꯟꯖꯤꯜꯂꯛꯂꯕꯗꯤ ꯈꯨꯟꯅꯥꯏ ꯑꯁꯤ ꯃꯨꯠꯈꯤꯕ ꯀꯅꯥꯅ ꯈꯪꯕ? ꯈꯪꯍꯧꯗꯦ, ꯈꯕꯔꯗꯒ ꯅꯠꯇꯦ, ꯂꯩꯔꯛ ꯀꯣꯟꯁꯥꯡ ꯑꯗꯨ ꯁꯤꯟꯕ ꯊꯨꯡꯅ ꯃꯍꯩ ꯃꯍꯩ ꯂꯥꯡꯅꯔꯛꯈꯤ꯫ ꯅꯝꯕꯨꯜ ꯇꯨꯔꯦꯜ ꯃꯄꯥꯟꯗ ꯃꯣꯡꯁꯣꯡꯗ ꯑꯁꯤꯕ ꯍꯛꯆꯥꯡ ꯑꯃ ꯕꯣꯔꯥ ꯈꯥꯎꯖꯥꯎꯗ ꯍꯥꯞꯆꯤꯜꯂꯒ ꯊꯅꯝꯂꯦ꯫ ꯀꯅꯥꯒꯤ, ꯀꯔꯤꯒꯤ? ꯃꯔꯥꯜ ꯑꯃꯗꯤ ꯁꯣꯏꯗꯅ ꯂꯩꯔꯝꯕꯁꯨ ꯃꯌꯥꯏ꯫ ꯅꯣꯡꯃꯩ ꯃꯔꯨꯅꯒ ꯅꯠꯇꯦ, ꯌꯥꯝꯅ ꯇꯝꯊꯤꯅ ꯑꯣꯠꯂꯒ ꯍꯥꯠꯄ ꯃꯤꯍꯥꯠꯅꯤ꯫ ꯗꯥꯛꯐꯝ ꯀꯌꯥ ꯃꯁꯥꯗ ꯂꯩ꯫ ꯃꯗꯨꯁꯨ ꯃꯅꯝ ꯅꯝꯊꯤꯔꯛꯄꯗꯒꯤ ꯂꯝꯕꯤꯗ ꯆꯠꯄ ꯃꯤꯁꯤꯡꯅ ꯈꯪꯅꯔꯛꯄꯅꯤ꯫ ꯐꯅꯃꯛ ꯃꯀꯨꯏꯗ꯭ꯔꯕꯁꯨ ꯅꯣꯡꯃ ꯅꯤꯅꯤꯒꯨꯝꯕꯗꯤ ꯁꯨꯔꯕ ꯖꯥꯠꯅꯤ꯫ ꯔꯖꯅꯤꯒꯤ ꯃꯃꯧꯗꯨ ꯆꯥꯛ ꯆꯥꯒꯦ ꯇꯧꯔꯝꯕꯗꯒꯤ ꯆꯥꯛꯂꯨꯛ ꯃꯄꯥꯟꯗꯒꯤ ꯐꯨꯛ ꯍꯧꯒꯠꯂꯦ꯫ ꯑꯣꯟꯊꯣꯛꯅꯁꯨ ꯇꯥꯟ ꯆꯥꯅꯔꯨꯕ ꯍꯥꯏꯕꯗꯨꯅꯤ꯫ ꯊꯨꯛ ꯂꯥꯎꯕ ꯑꯃ ꯃꯁꯥꯗ ꯐꯥꯎꯈꯤꯕꯒꯨꯝ ꯇꯧꯈꯤ꯫ ꯑꯁꯨꯛ ꯂꯥꯞꯅꯈ꯭ꯔꯕ ꯑꯁꯤꯗ ꯃꯅꯝ ꯅꯝꯂꯛꯄꯒꯨꯝꯃꯤ꯫ ꯃꯍꯩ ꯃꯍꯩ, ꯅꯍꯥ ꯑꯍꯜ ꯑꯉꯥꯡ ꯈꯥꯛꯇꯅ ꯌꯦꯡꯕ ꯆꯠꯅꯈꯤ꯫ ꯃꯄꯨꯛꯅꯤꯡꯗ ꯈꯟꯊꯔꯨꯏ ꯔꯖꯅꯤꯒꯤ ꯃꯃꯧ ꯑꯗꯨꯅ, "ꯑꯣꯟꯊꯣꯛꯅꯁꯨ ꯇꯟꯈꯤꯗ꯭ꯔꯕ ꯍꯥꯏꯕꯗꯨꯅꯤ꯫" ꯄꯪꯀꯨꯏ ꯀꯨꯏꯅꯗꯦ, ꯊꯣꯡꯒꯥꯜꯂꯣꯝꯗꯒꯤ ꯔꯖꯅꯤꯅ ꯀꯣꯏꯔꯥꯎ ꯂꯥꯎꯔꯛꯈꯤ꯫ "ꯑꯉꯥꯎꯕ ꯃꯥꯕꯨ ꯑꯗꯨꯛ ꯇꯝꯊꯤꯅ ꯍꯥꯠꯂꯒ ꯀꯔꯤꯕꯨ ꯀꯥꯟꯅꯒꯗꯕꯅꯣ? ꯃꯄꯥ ꯌꯥꯏꯝꯕꯤ ꯃꯆꯥ! ꯂꯨꯄꯥ 1000-2000 ꯑꯗꯨ ꯈꯛꯇꯒꯤꯔꯣ? ꯑꯣꯟꯊꯣꯛꯅ ꯇꯨꯈꯠꯆꯈ꯭ꯔꯦꯗꯀꯣ! ꯁꯥ ꯉꯥ ꯉꯥꯛꯇ ꯉꯥꯏꯔꯕ ꯃꯥꯜꯂꯦꯅꯦ ꯂꯩꯕꯥꯛ ꯑꯁꯦ! ꯍꯤꯡꯕꯕꯨ ꯑꯣꯟꯊꯣꯛꯅ ꯀꯤꯖꯔꯦ!" ꯃꯃꯧ ꯅꯨꯄꯤ ꯑꯗꯨ ꯈꯪꯄ꯭ꯔꯦꯛ ꯈꯪꯉꯤ, ꯇꯥ ꯃꯨꯁꯨꯛꯅꯤ ꯈꯪꯂꯛꯄ ꯑꯗꯨꯗ ꯅꯤꯡꯁꯤꯡꯂꯛꯈꯤ, ꯃꯥꯕꯨ ꯑꯃꯨꯛ ꯍꯜꯂꯛꯅꯅꯕ ꯈꯥꯛꯍꯧꯕ ꯁꯨꯞꯅꯇꯪꯒꯤ ꯂꯨꯄꯥ 30 ꯈꯛꯇꯨ꯫ ꯃꯃꯤꯠꯇꯒꯤ ꯄꯤꯒꯤ ꯏꯆꯦꯜ ꯈꯔ ꯆꯤꯟꯊꯔꯛꯈꯤ꯫ ꯑꯗꯨꯒ ꯂꯣꯏꯅꯅ ꯎꯔꯛꯈꯤ, ꯃꯈꯣꯏꯒꯤ ꯃꯅꯤꯡꯒꯤ ꯏꯪꯈꯣꯜꯗ ꯇꯥ ꯃꯨꯁꯨꯛꯀꯤ ꯃꯈꯨꯠꯃꯛꯅ ꯊꯥꯈꯤꯕ ꯐꯩꯗꯣꯝ ꯅꯥꯏꯅ ꯃꯀꯥ ꯐꯟꯅ ꯁꯥꯍꯧ ꯆꯨꯝꯅ ꯍꯧꯔꯕ ꯅꯤꯡꯊꯝꯊꯥꯒꯤ ꯍꯪꯒꯥꯝ ꯀꯣꯕꯤꯁꯤꯡ ꯑꯗꯨ ꯃꯊꯪ ꯃꯊꯪ꯫ ꯋꯥꯔꯤ ꯑꯁꯤ ꯅꯨꯡꯉꯥꯏꯕꯤꯔꯒꯗꯤ ꯂꯥꯏꯛ ꯇꯧꯕꯤꯔꯝꯃꯨ, ꯀꯃꯦꯟꯠ ꯇꯧꯕꯤꯔꯝꯃꯨ꯫ ꯑꯗꯨꯒ ꯆꯦꯅꯦꯜ ꯑꯁꯤꯗ ꯅꯧꯅ ꯆꯪꯕꯤꯔꯛꯄ ꯑꯣꯏꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ꯫